ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯊꯧꯕꯥꯜ ꯑꯃꯁꯨꯡ ꯕꯤꯁꯅꯨꯄꯨꯔ ꯗꯤꯁꯇ꯭ꯔꯤꯛꯀꯤ ꯃꯐꯝ ꯀꯌꯥ ꯈꯨꯟꯇꯥꯛ ꯂꯥꯟꯁꯤꯈ꯭ꯔꯦ꯫ ꯁ꯭ꯇꯦꯠ ꯁꯤꯟꯕ ꯊꯨꯡꯅ ꯉꯁꯤꯗꯒꯤ ꯅꯨꯃꯤꯠ 10ꯅꯤ ꯇꯣꯇꯦꯜ ꯀꯥꯔꯐ꯭ꯌꯨ ꯂꯥꯎꯊꯣꯛꯈꯤꯕꯅ ꯃꯔꯝ ꯑꯣꯏꯔꯒ ꯊꯧꯕꯥꯜ ꯑꯃꯁꯨꯡ ꯕꯤꯁꯅꯨꯄꯨꯔ ꯗꯤꯁꯇ꯭ꯔꯤꯛꯀꯤ ꯇꯣꯉꯥꯟ ꯇꯣꯉꯥꯟꯕ ꯃꯐꯝꯗ ꯈꯨꯟꯇꯥꯛ ꯂꯥꯟꯁꯤꯕꯒ ꯃꯥꯟꯅꯈ꯭ꯔꯦ꯫ ꯊꯧꯕꯥꯜ ꯗꯤꯁꯇ꯭ꯔꯤꯛꯀꯤ ꯑꯣꯏꯅ ꯉꯁꯤ ꯑꯌꯨꯛ ꯑꯉꯟꯕꯗꯒꯤ ꯍꯧꯅ ꯗꯤꯁꯇ꯭ꯔꯤꯛ ꯄꯨꯂꯤꯁ ꯄꯥꯔꯁꯟꯁꯤꯡꯅ ꯊꯧꯕꯥꯜ, ꯂꯤꯂꯣꯡ, ꯌꯥꯏꯔꯤꯄꯣꯛ, ꯋꯥꯡꯖꯤꯡ, ꯈꯣꯡꯖꯣꯝ, ꯍꯩꯔꯣꯛ ꯑꯃꯗꯤ ꯂꯩꯁꯥꯡꯊꯦꯝꯒꯤ ꯇꯣꯉꯥꯟ ꯇꯣꯉꯥꯟꯕ ꯃꯤ ꯄꯨꯟꯕ ꯌꯥꯕ ꯃꯐꯝꯁꯤꯡꯗ ꯂꯩꯗꯨꯅ ꯆꯦꯛꯁꯤꯟꯅ ꯉꯥꯛꯁꯦꯟꯈꯤ ꯑꯃꯁꯨꯡ ꯁ꯭ꯇꯦꯠ ꯑꯁꯤꯒꯤ ꯃꯅꯨꯡ ꯆꯪꯁꯤꯟꯕ ꯈꯨꯡꯒꯪ ꯑꯌꯥꯝꯕꯗꯁꯨ ꯄꯨꯂꯤꯁ ꯑꯃꯁꯨꯡ ꯑꯁꯥꯝ ꯔꯥꯏꯐꯜꯁꯀꯤ ꯄꯥꯔꯁꯟꯁꯤꯡꯅ ꯀꯣꯏꯅ ꯆꯠꯇꯨꯅ ꯉꯥꯛꯁꯦꯟꯈꯤ꯫ ꯑꯗꯨꯕꯨ ꯃꯤꯑꯣꯏ ꯈꯔꯗꯤ ꯂꯧꯕꯨꯛꯇ ꯀꯨꯝꯗꯨꯅ ꯂꯧ ꯁꯨꯈꯤ, ꯑꯇꯩꯗꯤ ꯃꯄꯥꯟ ꯊꯣꯛꯅꯈꯤꯗꯦ꯫ ꯇꯣꯉꯥꯟ ꯇꯣꯉꯥꯟꯕ ꯀꯩꯊꯦꯜꯁꯤꯡꯗ SOP ꯉꯥꯛꯅ ꯗꯨꯀꯥꯟ ꯈꯔ ꯈꯔ ꯍꯥꯡꯂꯝꯕ ꯑꯗꯨꯁꯨ ꯉꯁꯤꯗꯒꯤꯗꯤ ꯊꯣꯡ ꯑꯃꯠꯇ ꯍꯥꯡꯅꯈꯤꯗ꯭ꯔꯦ ꯍꯥꯏꯔꯦ꯫ ꯕꯤꯁꯅꯨꯄꯨꯔ ꯗꯤꯁꯇ꯭ꯔꯤꯛꯀꯤ ꯑꯣꯏꯅꯁꯨ ꯗꯤꯁꯇ꯭ꯔꯤꯛ ꯄꯨꯂꯤꯁ ꯄꯥꯔꯁꯟꯁꯤꯡꯅ ꯂꯝꯕꯤꯒꯤ ꯑꯆꯠ ꯑꯀꯣꯝꯁꯦ ꯆꯦꯛꯁꯤꯟꯅ ꯉꯥꯛꯁꯦꯜꯂꯦ꯫ ꯃꯤꯌꯥꯝꯅ ꯇꯣꯇꯦꯜ ꯀꯥꯔꯐ꯭ꯌꯨ ꯑꯁꯤ ꯃꯄꯨꯡ ꯐꯥꯅ ꯁꯧꯒꯠꯄꯒꯤ ꯃꯃꯤ ꯇꯥꯈꯤ꯫ ꯃꯔꯨꯑꯣꯏꯕ ꯀꯔꯕꯥꯔ ꯇꯧꯐꯝ ꯑꯣꯏꯔꯤꯕ ꯅꯝꯕꯣꯜ, ꯕꯤꯁꯅꯨꯄꯨꯔ, ꯅꯤꯡꯊꯧꯈꯣꯡ, ꯃꯣꯏꯔꯥꯡ, ꯀꯨꯝꯕꯤ ꯑꯃꯗꯤ ꯀ꯭ꯋꯥꯛꯇꯥꯅꯆꯤꯡꯕ ꯀꯩꯊꯦꯜꯁꯤꯡ ꯈꯨꯟꯇꯥꯛ ꯂꯥꯟꯁꯤꯈꯤ꯫ ꯑꯅꯥ ꯑꯌꯦꯛꯀꯤ ꯍꯤꯗꯥꯛ ꯂꯥꯡꯊꯛ ꯌꯣꯟꯕ ꯐꯥꯔꯃꯥꯁꯤ ꯅꯠꯇꯅ ꯑꯇꯩ ꯗꯨꯀꯥꯟ ꯊꯣꯡ ꯍꯥꯡꯅꯈꯤꯗꯦ꯫ ꯑꯗꯨꯕꯨ ꯂꯧꯎ ꯁꯤꯡꯎꯒ ꯃꯔꯤ ꯂꯩꯅꯕ ꯑꯃꯗꯤ ꯚꯦꯛꯁꯤꯅꯦꯁꯟ ꯄ꯭ꯔꯣꯒ꯭ꯔꯥꯝꯗꯤ ꯑꯊꯤꯡꯕ ꯑꯁꯤꯗꯒꯤ ꯀꯣꯝꯊꯣꯛꯈꯤ ꯍꯥꯏꯔꯦ꯫ ꯅꯥꯀꯜ ꯑꯃꯔꯣꯝꯗ ꯀꯥꯔꯐ꯭ꯌꯨꯒꯤ ꯈꯨꯗꯣꯡꯆꯥꯕ ꯂꯧꯗꯨꯅ ꯃꯤꯆꯝꯗ ꯑꯣꯠꯄꯤꯒꯅꯨ, CPI꯫ State ꯑꯁꯤꯗ ꯀꯣꯚꯤꯗ-19 ꯂꯥꯏꯆꯠ ꯑꯁꯤ ꯂꯥꯛꯁꯤꯟꯕ ꯉꯝꯗꯕꯒꯤ ꯐꯤꯕꯝ ꯑꯃ ꯂꯥꯛꯄꯗꯒꯤ ꯅꯨꯃꯤꯠ 10ꯅꯤꯒꯤ ꯇꯣꯇꯦꯜ ꯀꯥꯔꯐ꯭ꯌꯨ ꯆꯂꯥꯏꯔꯤꯕ ꯑꯁꯤꯗ ꯂꯣ ꯑꯦꯟꯐꯣꯔꯁꯃꯦꯟꯠ ꯑꯦꯖꯦꯟꯁꯤꯁꯤꯡꯅ ꯃꯤꯆꯝ ꯃꯤꯌꯥꯝꯗ ꯍꯦꯛꯇꯃꯛ ꯐꯨ ꯆꯩꯗꯨꯅ ꯑꯣꯠ ꯅꯩꯕ ꯇꯧꯕꯤꯒꯅꯨ ꯍꯥꯏꯅ Communist Party of India, CPI, Manipur state ꯀꯥꯎꯟꯁꯤꯜꯅ appeal ꯇꯧꯔꯛꯂꯤ꯫ CPI MSCꯒꯤ ꯑꯦꯁꯤꯁꯇꯦꯟꯠ ꯁꯦꯀ꯭ꯔꯦꯇꯔꯤ M Joykumar ꯂꯨꯋꯥꯡꯅ ꯊꯥꯗꯣꯔꯛꯄ ꯆꯦꯔꯣꯜ ꯑꯃꯅ ꯍꯥꯏ, ꯀꯣꯚꯤꯗ-19ꯒꯤ ꯂꯥꯏꯆꯠ ꯑꯁꯤꯅ ꯁ꯭ꯇꯦꯠ ꯑꯁꯤꯗ ꯑꯀꯟꯕ ꯁꯥꯐꯨ ꯄꯤꯔꯛꯄꯗꯒꯤ ꯃꯤꯄꯨꯝ ꯈꯨꯗꯤꯡꯃꯛꯇ ꯑꯋꯥꯕ ꯀꯌꯥ ꯃꯥꯌꯣꯛꯅꯗꯨꯅ ꯂꯥꯛꯂꯤꯕꯅꯤ꯫ ꯂꯥꯏꯆꯠ ꯑꯁꯤꯕꯨ ꯂꯥꯛꯁꯤꯟꯅꯅꯕꯅꯤ ꯍꯥꯏꯗꯨꯅ ꯃꯇꯝ ꯁꯥꯡꯅ ꯂꯣꯛꯗꯥꯎꯟ ꯑꯃꯁꯨꯡ ꯀꯥꯔꯐ꯭ꯌꯨ ꯊꯝꯖꯤꯟꯕ ꯑꯁꯤꯅꯁꯨ ꯂꯥꯏꯔꯕ ꯃꯤꯌꯥꯝꯗ ꯍꯦꯟꯅ ꯑꯋꯥꯕ ꯄꯤꯔꯤ꯫ ꯃꯔꯝ ꯑꯁꯤꯅ ꯍꯧꯖꯤꯛ ꯆꯂꯥꯏꯔꯤꯕ ꯀꯥꯔꯐ꯭ꯌꯨ ꯑꯁꯤꯗ ꯇꯉꯥꯏ ꯐꯗꯕꯗꯒꯤ ꯊꯣꯔꯛꯂꯤꯕ ꯃꯤꯑꯣꯏꯁꯤꯡꯕꯨ ꯍꯦꯛꯇꯃꯛ ꯐꯥꯖꯤꯟꯗꯨꯅ ꯐꯨꯕ ꯆꯩꯕ, ꯐꯥꯏꯟ ꯊꯤꯍꯟꯕ ꯇꯧꯕꯤꯒꯅꯨ꯫ ꯃꯗꯨꯒꯤ ꯃꯍꯨꯠꯇ ꯃꯈꯣꯏꯅ ꯊꯣꯔꯛꯂꯤꯕ ꯑꯗꯨꯒꯤ ꯃꯔꯝ ꯃꯃꯨꯠ ꯇꯥꯅ ꯈꯪꯗꯣꯛꯂꯕ ꯇꯨꯡꯗ ꯇꯉꯥꯏ ꯐꯗꯅ ꯂꯣꯒꯤ ꯑꯣꯏꯕ ꯑꯦꯛꯁꯟꯁꯤꯡ ꯂꯧꯈꯠꯄꯤꯌꯨ ꯍꯥꯏꯈꯤ꯫ ꯅꯣꯡꯃ ꯅꯣꯡꯃꯒꯤ ꯁꯨ ꯅꯣꯝꯗꯨꯅ ꯁꯦꯜ ꯇꯥꯜꯂꯒ ꯍꯤꯡꯖꯔꯤꯕ ꯃꯤꯌꯥꯝꯅ ꯍꯧꯖꯤꯛ ꯀꯔꯤ ꯆꯥꯔꯒ ꯍꯤꯡꯂꯝꯒꯗꯒꯦ ꯍꯥꯏꯕ ꯂꯩꯉꯥꯛꯅ ꯈꯟꯊꯕꯤꯕ ꯃꯊꯧ ꯇꯥꯏ꯫ ꯃꯁꯤꯗꯁꯨ ꯅꯠꯇꯅ ꯆꯤꯐ ꯃꯤꯅꯤꯁꯇꯔꯅ ꯂꯥꯎꯊꯣꯛꯈꯤꯕꯒꯤ ꯃꯇꯨꯡ ꯏꯟꯅ ꯂꯥꯏꯔꯕ ꯏꯃꯨꯡꯁꯤꯡꯒꯤ ꯌꯨꯝꯊꯣꯡ ꯈꯨꯗꯤꯡꯗ ꯑꯊꯨꯕ ꯃꯇꯝꯗ ꯆꯦꯡ ꯆꯥꯛ ꯐꯪꯍꯟꯅꯕ ꯍꯣꯠꯅꯕꯤꯌꯨ꯫ ꯂꯣꯏꯅꯅ ꯃꯤꯌꯥꯝꯅꯁꯨ ꯂꯩꯉꯥꯛꯅ ꯊꯝꯂꯤꯕ ꯀꯥꯔꯐ꯭ꯌꯨ ꯑꯁꯤ ꯃꯄꯨꯡ ꯐꯥꯅ ꯁꯧꯒꯠꯄꯤꯗꯨꯅ ꯂꯥꯏꯆꯠ ꯑꯁꯤ ꯃꯔꯨ ꯐꯪꯅ ꯃꯨꯊꯠꯈꯤꯅꯕ ꯍꯣꯠꯅꯃꯤꯟꯅꯁꯤ ꯍꯥꯏꯅꯁꯨ ꯆꯦꯔꯣꯜ ꯑꯁꯤꯅ ꯃꯈꯥ ꯇꯥꯅ ꯍꯥꯏꯔꯤ꯫ ꯑꯇꯣꯞꯄ ꯄꯥꯎ ꯑꯃꯗꯅ, ꯀꯔꯅꯥꯇꯀꯥꯗ ꯁꯤꯅꯦꯃꯥ ꯊꯤꯌꯦꯇꯔꯁꯤꯡ ꯆꯂꯥꯏꯕ ꯌꯥꯍꯟꯈ꯭ꯔꯦ꯫ ꯀꯔꯅꯥꯇꯀꯥ ꯒꯚꯔꯟꯃꯦꯟꯠꯅ ꯍꯌꯦꯡ ꯖꯨꯂꯥꯏ 19ꯗꯒꯤ ꯁꯤꯅꯦꯃꯥ ꯊꯤꯌꯦꯇꯔꯁꯤꯡ ꯍꯥꯡꯗꯣꯛꯄ ꯌꯥꯍꯟꯗꯨꯅ ꯑꯃꯁꯨꯡ ꯅꯨꯃꯤꯗꯥꯡꯒꯤ ꯀꯥꯔꯐ꯭ꯌꯨ ꯃꯇꯝ ꯍꯟꯊꯍꯟꯗꯨꯅ ꯀꯣꯚꯤꯗ-19ꯒ ꯃꯔꯤ ꯂꯩꯅꯅ ꯂꯣꯛꯗꯥꯎꯟꯒꯤ ꯀꯥꯡꯂꯣꯟꯁꯤꯡ ꯑꯗꯨ ꯉꯁꯤ ꯃꯈꯥ ꯇꯥꯅ ꯀꯣꯝꯊꯣꯛꯈ꯭ꯔꯦ꯫ ꯀꯣꯂꯦꯖꯁꯤꯡ ꯑꯃꯁꯨꯡ ꯌꯨꯅꯤꯚꯔꯁꯤꯇꯤꯁꯤꯡꯒꯨꯝꯕ ꯍꯥꯌꯔ ꯑꯦꯖꯨꯀꯦꯁꯟ ꯏꯟꯁꯇꯤꯇ꯭ꯌꯨꯁꯟꯁꯤꯡꯁꯨ ꯖꯨꯂꯥꯏ 26ꯇꯒꯤ ꯍꯧꯅꯅꯕ ꯑꯌꯥꯕ ꯄꯤꯈ꯭ꯔꯦ꯫ ꯃꯁꯤꯒꯤ ꯋꯥꯔꯦꯞ ꯑꯃ ꯆꯤꯐ ꯃꯤꯅꯤꯁꯇꯔ ꯕꯤ.ꯑꯦꯁ. ꯌꯦꯗꯤꯌꯨꯔꯞꯄꯥꯅ ꯆꯦꯌꯔ ꯂꯧꯕ ꯑꯃꯁꯨꯡ ꯃꯐꯝ ꯑꯁꯤꯗ ꯂꯩꯕ ꯃꯍꯥꯛꯀꯤ ꯔꯦꯁꯤꯗꯦꯟꯁꯇ ꯄꯥꯡꯊꯣꯛꯈꯤꯕ ꯃꯤꯐꯝ ꯑꯃꯗ ꯂꯧꯈꯤꯕꯅꯤ꯫ ꯃꯤꯐꯝ ꯑꯗꯨꯗ ꯁꯦꯅꯤꯌꯔ ꯃꯤꯅꯤꯁꯇꯔꯁꯤꯡ ꯑꯃꯁꯨꯡ ꯑꯣꯐꯤꯁꯤꯌꯦꯜꯁꯤꯡ ꯌꯥꯎꯈꯤ꯫ ꯁꯤꯅꯦꯃꯥ ꯊꯤꯌꯦꯇꯔꯁꯤꯡ ꯀꯣꯚꯤꯗ-19 ꯄ꯭ꯔꯣꯇꯣꯀꯣꯜ ꯉꯥꯛꯅ ꯆꯥꯗ 50ꯒꯤ ꯀꯦꯄꯥꯁꯤꯇꯤꯒ ꯂꯣꯏꯅꯅ ꯑꯣꯄꯔꯦꯠ ꯇꯧꯕ ꯌꯥꯍꯜꯂꯒꯅꯤ ꯍꯥꯏꯅ ꯑꯣꯐꯤꯁꯤꯌꯦꯜ ꯁ꯭ꯇꯦꯠꯃꯦꯟꯠ ꯑꯃꯅ ꯍꯥꯏꯈꯤ꯫ ꯀꯣꯂꯦꯖꯁꯤꯡ ꯑꯃꯁꯨꯡ ꯌꯨꯅꯤꯚꯔꯁꯤꯇꯤꯁꯤꯡ ꯍꯥꯡꯗꯣꯛꯄꯒꯤ ꯃꯇꯥꯡꯗ ꯌꯥꯝꯗ꯭ꯔꯕꯗ ꯚꯦꯛꯁꯤꯟ ꯗꯣꯁ ꯑꯃ ꯀꯥꯞꯈ꯭ꯔꯕ ꯃꯤꯑꯣꯏꯁꯤꯡ ꯑꯗꯨ ꯈꯛꯇꯃꯛ ꯃꯈꯣꯏꯒꯤ ꯗ꯭ꯌꯨꯇꯤꯁꯤꯡ ꯑꯃꯁꯨꯡ ꯀ꯭ꯂꯥꯁꯁꯤꯡꯗ ꯌꯥꯎꯕ ꯌꯥꯍꯟꯒꯅꯤ ꯍꯥꯏꯅ ꯒꯚꯔꯟꯃꯦꯟꯠꯅ ꯍꯥꯏꯈꯤ꯫ ꯀꯣꯚꯤꯗ ꯅꯥꯕ ꯃꯁꯤꯡ ꯁꯤꯡꯊꯥꯅꯤꯡꯉꯥꯏ ꯑꯣꯏꯅ ꯍꯟꯊꯔꯛꯈꯤꯕꯗꯒꯤ ꯒꯚꯔꯟꯃꯦꯟꯠꯅ ꯂꯥꯏꯆꯠ ꯑꯁꯤꯒ ꯃꯔꯤ ꯂꯩꯅꯅ ꯊꯝꯈꯤꯕ ꯑꯊꯤꯡꯕꯒꯤ ꯀꯥꯡꯂꯣꯟꯁꯤꯡ ꯑꯗꯨ ꯀꯣꯝꯊꯣꯛꯂꯛꯈꯤꯕꯅꯤ꯫ ꯁ꯭ꯇꯦꯠ ꯑꯁꯤꯗ ꯉꯔꯥꯡ ꯊꯥꯡꯖ ꯅꯨꯃꯤꯠꯇ ꯃꯤꯑꯣꯏ 1,269 ꯀꯣꯚꯤꯗ ꯅꯥꯔꯛꯈꯤ, ꯑꯅꯥꯕ 42 ꯁꯤꯈꯤ ꯑꯃꯁꯨꯡ ꯑꯦꯛꯇꯤꯚ ꯀꯦꯁ 30,082 ꯂꯩꯔꯦ꯫ ꯀꯣꯚꯤꯗ ꯅꯥꯕꯁꯤꯡ ꯇꯤꯕꯤꯒꯤ ꯇꯦꯁ ꯇꯧ, ꯇꯤꯕꯤ ꯅꯥꯕꯁꯤꯡ ꯀꯣꯚꯤꯗꯀꯤ ꯇꯦꯁ ꯇꯧ꯫ ꯀꯣꯚꯤꯗ ꯄꯦꯟꯗꯦꯃꯤꯛ ꯃꯅꯨꯡꯗ ꯇꯤꯕꯤ ꯅꯥꯕ ꯃꯁꯤꯡꯗ ꯍꯦꯟꯒꯠꯂꯛꯈꯤꯕꯒꯤ ꯄꯥꯎꯁꯤꯡ ꯂꯥꯛꯄꯗꯒꯤ ꯌꯨꯅꯤꯌꯟ ꯍꯦꯜꯊ ꯃꯤꯅꯤꯁꯇ꯭ꯔꯤꯅ ꯀꯣꯚꯤꯗ-19 ꯅꯥꯕ ꯄꯨꯝꯅꯃꯛ ꯇ꯭ꯌꯨꯕꯔꯀꯨꯂꯣꯁꯤꯁ ꯁ꯭ꯀ꯭ꯔꯤꯅꯤꯡ ꯇꯧꯅꯅꯕ ꯑꯃꯁꯨꯡ ꯇꯤꯕꯤ ꯅꯥꯕ ꯄꯨꯝꯅꯃꯛꯄꯨ ꯀꯣꯚꯤꯗ ꯇꯦꯁ ꯇꯧꯅꯅꯕ ꯃꯈꯣꯏꯒꯤ ꯔꯤꯀꯃꯦꯟꯗꯦꯁꯟꯁꯤꯡ ꯑꯗꯨ ꯑꯃꯨꯛ ꯍꯟꯅ ꯆꯦꯠꯅ ꯐꯣꯡꯗꯣꯛꯈ꯭ꯔꯦ꯫ ꯑꯗꯨꯝ ꯑꯣꯏꯅꯃꯛ, ꯀꯣꯚꯤꯗ-19ꯅ ꯃꯔꯝ ꯑꯣꯏꯔꯒ ꯇꯤꯕꯤ ꯅꯥꯕꯒꯤ ꯃꯁꯤꯡꯗ ꯍꯦꯟꯒꯠꯂꯤ ꯎꯠꯄ ꯃꯇꯤꯛ ꯆꯥꯕ ꯏꯚꯤꯗꯦꯟꯁ ꯂꯩꯇꯦ ꯍꯥꯏꯅ ꯒꯚꯔꯟꯃꯦꯟꯠꯅ ꯐꯣꯡꯗꯣꯛꯈ꯭ꯔꯦ꯫ ꯇ꯭ꯌꯨꯕꯔꯀꯨꯂꯣꯁꯤꯁ, ꯇꯤꯕꯤ ꯑꯃꯁꯨꯡ ꯀꯣꯚꯤꯗ-19ꯒꯤ ꯗ꯭ꯌꯨꯑꯦꯜ ꯃꯣꯔꯕꯤꯗꯤꯇꯤ ꯑꯗꯨ ꯁꯟꯗꯣꯛꯅ ꯇꯥꯛꯂꯗꯨꯅ ꯍꯦꯜꯊ ꯃꯤꯅꯤꯁꯇ꯭ꯔꯤꯅ ꯂꯥꯏꯅꯥ ꯑꯅꯤꯃꯛ ꯑꯁꯤ ꯂꯧꯅꯒꯟꯕꯁꯤꯡꯅꯤ ꯍꯥꯏꯅ ꯈꯪꯅꯩ ꯑꯃꯁꯨꯡ ꯃꯔꯨꯑꯣꯏꯅ ꯂꯪꯁꯇ ꯑꯦꯇꯦꯛ ꯇꯧꯏ ꯑꯃꯁꯨꯡ ꯃꯗꯨꯅ ꯃꯔꯝ ꯑꯣꯏꯔꯒ ꯂꯣꯛ ꯈꯨꯕ, ꯂꯥꯏꯍꯧ ꯇꯧꯕ ꯑꯃꯁꯨꯡ ꯁꯣꯔ ꯍꯣꯟꯕꯗ ꯋꯥꯕꯅꯆꯤꯡꯕꯒꯤ ꯆꯞ ꯃꯥꯟꯅꯕ ꯁꯤꯝꯇꯣꯝꯁꯤꯡ ꯂꯩ ꯍꯥꯏꯈꯤ꯫ ꯑꯗꯨꯝ ꯑꯣꯏꯅꯃꯛ, ꯇꯤꯕꯤ ꯍꯦꯟꯅ ꯃꯇꯝ ꯁꯥꯡꯕ ꯏꯟꯀ꯭ꯌꯨꯕꯦꯁꯟ ꯄꯦꯔꯤꯌꯗ ꯑꯃ ꯂꯩ ꯑꯃꯁꯨꯡ ꯂꯥꯏꯅꯥ ꯑꯗꯨ ꯇꯞꯊꯅ ꯅꯥꯔꯛꯏ ꯍꯥꯏꯅ ꯃꯤꯅꯤꯁꯇ꯭ꯔꯤ ꯑꯗꯨꯅ ꯍꯥꯏꯈꯤ꯫ ꯀꯣꯚꯤꯗ ꯂꯥꯟꯊꯦꯡ ꯆꯠꯊꯕꯗ ꯄꯣꯂꯤꯇꯤꯀꯦꯜꯒꯤ ꯈꯨꯗꯣꯡꯆꯥꯕ ꯂꯧꯅꯅꯕ ꯍꯣꯠꯅꯕꯤꯒꯅꯨ, ꯁꯇ꯭ꯌꯕ꯭ꯔꯇ꯫ ꯃꯅꯤꯄꯨꯔꯗ ꯍꯧꯖꯤꯛ ꯑꯣꯏꯔꯤꯕ ꯀꯣꯚꯤꯗꯀꯤ ꯐꯤꯕꯝ ꯑꯁꯤ ꯌꯦꯡꯂꯒ ꯃꯤꯌꯥꯝ ꯍꯨꯞꯅ ꯄꯣꯂꯤꯇꯤꯀꯦꯜ ꯄꯥꯔꯇꯤꯒꯤ ꯈꯦꯟꯅꯕ ꯊꯝꯗꯨꯅ ꯂꯥꯟꯊꯦꯡꯅꯒꯗꯕ ꯃꯇꯝ ꯑꯁꯤꯗ ꯄꯣꯂꯤꯇꯤꯀꯦꯜꯒꯤ ꯈꯨꯗꯣꯡꯆꯥꯕ ꯂꯧꯅꯕ ꯍꯣꯠꯅꯕꯤꯒꯅꯨ ꯍꯥꯏꯅ ꯍꯧꯖꯤꯛ ꯀꯣꯚꯤꯗ-19 ꯄꯣꯖꯤꯇꯤꯚ ꯑꯣꯏꯕꯗꯒꯤ ꯁꯤꯖ ꯍꯣꯁꯄꯤꯇꯥꯜꯗ ꯂꯥꯏꯀꯠꯅꯔꯤꯕ CAF&PDꯒꯤ ꯃꯤꯅꯤꯁꯇꯔ ꯑꯃꯗꯤ ꯂꯩꯉꯥꯛꯀꯤ ꯖꯣꯏꯟꯠ ꯀꯃꯤꯇꯤ ꯑꯣꯟ ꯀꯣꯚꯤꯗ-19 ꯀꯟꯚꯦꯅꯔꯁꯨ ꯑꯣꯏꯔꯤꯕ Th ꯁꯇ꯭ꯌꯕ꯭ꯔꯇꯅ ꯐꯣꯡꯗꯣꯔꯛꯂꯤ꯫ ꯇꯦꯂꯤꯐꯣꯟꯒꯤ ꯈꯨꯠꯊꯥꯡꯗ ꯋꯥꯐꯝ ꯑꯁꯤ ꯐꯣꯡꯗꯣꯛꯂꯗꯨꯅ ꯃꯤꯅꯤꯁꯇꯔ Th ꯁꯇ꯭ꯌꯕ꯭ꯔꯇꯅ ꯍꯥꯏ, ꯃꯅꯤꯄꯨꯔꯗ ꯀꯣꯚꯤꯗ-19ꯒꯤ ꯑꯍꯥꯟꯕ ꯋꯦꯕ ꯂꯥꯛꯄ ꯃꯇꯝꯗꯒꯤ ꯍꯧꯔꯒ ꯂꯩꯉꯥꯛꯅ ꯂꯥꯏꯆꯠ ꯑꯁꯤꯕꯨ ꯊꯦꯡꯅꯅꯕ ꯊꯕꯛ ꯂꯧꯈꯠꯇꯨꯅ ꯂꯥꯛꯂꯤ꯫ ꯀꯣꯚꯤꯗꯀꯤ ꯑꯅꯤꯁꯨꯕ ꯋꯦꯕ ꯑꯁꯤ ꯂꯥꯛꯄꯒ ꯂꯣꯏꯅꯅ ꯇꯉꯥꯏ ꯐꯗ꯭ꯔꯕ ꯏꯟꯐ꯭ꯔꯥꯁ꯭ꯇ꯭ꯔꯛꯆꯔ ꯁꯦꯝꯒꯠꯄꯒ ꯂꯣꯏꯅꯅ ꯚꯦꯛꯁꯤꯅꯦꯁꯟ ꯀꯥꯞꯊꯣꯛꯄꯒꯤ ꯊꯕꯛ ꯈꯨꯃꯥꯡ ꯆꯥꯎꯁꯤꯟꯅ ꯆꯪꯁꯤꯜꯂꯦ꯫ ꯂꯩꯉꯥꯛꯅ SOP ꯁꯦꯝꯗꯨꯅ ꯂꯥꯏꯆꯠ ꯑꯁꯤꯗꯒꯤ ꯃꯤꯌꯥꯝꯒꯤ ꯄꯨꯟꯁꯤ ꯀꯟꯅꯅꯕ ꯍꯣꯠꯅꯗꯨꯅ ꯂꯥꯛꯂꯦ꯫ ꯑꯗꯨꯃꯥꯏꯅꯃꯛ ꯃꯤꯌꯥꯝꯅ ꯂꯥꯏꯆꯠ ꯑꯁꯤꯕꯨ ꯊꯧꯁꯥꯕ ꯋꯥꯠꯄ ꯑꯃꯗꯤ ꯂꯩꯉꯥꯛꯅ ꯂꯧꯈꯠꯂꯤꯕ ꯈꯣꯡꯊꯥꯡꯁꯤꯡꯕꯨ ꯊꯧꯑꯣꯏꯗꯕꯒꯤ ꯃꯃꯤ ꯑꯃ ꯇꯥꯔꯛꯂꯤ꯫ ꯃꯁꯤꯅ ꯃꯔꯝ ꯑꯣꯏꯔꯒ ꯂꯥꯏꯆꯠ ꯑꯁꯤ ꯂꯥꯛꯁꯤꯟꯕ ꯉꯝꯗꯕꯒꯤ ꯐꯤꯕꯝ ꯑꯃꯗ ꯂꯥꯛꯂꯦ꯫ ꯃꯍꯥꯛꯅ ꯃꯈꯥ ꯇꯥꯅ ꯍꯥꯏ, ꯂꯥꯏꯆꯠ ꯑꯁꯤ ꯊꯦꯡꯅꯕꯗ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔ ꯉꯥꯛꯅ ꯆꯠꯄ, ꯂꯩꯉꯥꯛꯀꯤ ꯀꯥꯡꯂꯣꯟ ꯉꯥꯛꯄꯤꯕ ꯑꯃꯗꯤ ꯚꯦꯛꯁꯤꯟ ꯀꯥꯞꯊꯣꯛꯄꯅ ꯃꯥꯏ ꯄꯥꯛꯅ ꯊꯦꯡꯅꯕ ꯉꯝꯒꯅꯤ꯫ ꯃꯗꯨ ꯅꯠꯇꯗꯨꯅ ꯃꯤꯌꯥꯝꯗ ꯑꯔꯥꯟꯕ ꯄꯥꯎ ꯁꯟꯗꯣꯛꯇꯨꯅ ꯑꯀꯤ ꯑꯈꯪ ꯐꯥꯎꯍꯟꯕ ꯑꯃꯗꯤ ꯃꯤꯄꯥꯏꯕ ꯐꯥꯎꯍꯟꯕ ꯇꯧꯕꯤꯒꯅꯨ꯫ ꯂꯩꯉꯥꯛꯅ ꯀꯥꯔꯐ꯭ꯌꯨ ꯂꯥꯎꯊꯣꯛꯄꯁꯤꯗ ꯌꯨꯝ ꯌꯨꯝꯗ ꯂꯩꯕꯒꯤ ꯃꯍꯨꯠꯇ ꯄꯨꯟꯁꯤꯜꯂꯒ ꯆꯥꯛꯆꯥ ꯍꯩꯖꯥꯟꯅꯕ, ꯂꯨꯗꯣ ꯁꯥꯟꯅꯕ ꯑꯃꯗꯤ ꯍꯥꯎꯁꯤꯅꯆꯤꯡꯕ ꯇꯧꯕꯤꯒꯅꯨ꯫ ꯃꯤꯌꯥꯝ ꯌꯨꯝ ꯌꯨꯝꯗꯒꯤ ꯍꯦꯟꯗꯣꯛꯇꯅ ꯂꯩꯕꯤꯗꯨꯅ ꯚꯥꯏꯔꯁ ꯑꯁꯤ ꯂꯥꯟꯊꯦꯡꯅꯕꯗ ꯃꯥꯏ ꯄꯥꯛꯅꯕ ꯍꯣꯠꯅꯔꯁꯤ ꯍꯥꯏꯈꯤ꯫ ꯑꯇꯣꯞꯄ ꯄꯥꯎ ꯑꯃꯗꯅ, ꯃꯨꯝꯕꯥꯏꯗ ꯅꯣꯡ ꯍꯩꯊꯔꯛꯈꯤꯕꯗ ꯌꯥꯝꯗ꯭ꯔꯕꯗ ꯃꯤꯑꯣꯏ 20 ꯁꯤꯈ꯭ꯔꯦ꯫ ꯃꯨꯝꯕꯥꯏꯒꯤ ꯆꯦꯝꯕꯨꯔ ꯑꯃꯁꯨꯡ ꯕ꯭ꯔꯤꯀꯣꯂꯤ ꯑꯦꯔꯤꯌꯥꯁꯤꯡꯗ ꯉꯔꯥꯡ ꯅꯨꯃꯤꯗꯥꯡ ꯑꯊꯦꯡꯕ ꯑꯃꯁꯨꯡ ꯉꯁꯤꯒꯤ ꯑꯌꯨꯛꯀꯤ ꯑꯉꯟꯕꯗ ꯄꯨꯡ ꯀꯌꯥꯃꯔꯨꯝ ꯑꯀꯟꯕ ꯃꯑꯣꯡꯗ ꯅꯣꯡ ꯍꯩꯊꯔꯛꯈꯤꯕꯗꯒꯤ ꯂꯩꯕꯥꯛ ꯅꯤꯡꯈꯥꯏꯕꯗꯒꯤ ꯊꯧꯗꯣꯛꯁꯤꯡꯗ ꯃꯈꯣꯏꯒꯤ ꯌꯨꯝꯒꯤ ꯑꯇꯦꯛ ꯑꯀꯥꯏ ꯃꯈꯥꯗ ꯐꯨꯝꯖꯤꯟꯈꯤꯕꯗꯒꯤ ꯌꯥꯝꯗ꯭ꯔꯕꯗ ꯃꯤꯑꯣꯏ 20 ꯁꯤꯈ꯭ꯔꯦ꯫ ꯆꯦꯝꯕꯨꯔꯒꯤ ꯚꯥꯔꯠ ꯅꯒꯔ ꯑꯦꯔꯤꯌꯥꯗꯒꯤ ꯍꯧꯖꯤꯛ ꯐꯥꯎꯕꯗ ꯃꯤꯑꯣꯏ 15 ꯀꯟꯈ꯭ꯔꯦ꯫ ꯃꯈꯣꯏꯒꯤ ꯃꯅꯨꯡꯗ ꯑꯁꯣꯛꯄ ꯃꯤꯑꯣꯏꯁꯤꯡ ꯑꯅꯛꯄ ꯍꯣꯁꯄꯤꯇꯥꯜꯁꯤꯡꯗ ꯄꯨꯈ꯭ꯔꯦ ꯍꯥꯏꯅ ꯑꯣꯐꯤꯁꯤꯌꯦꯜꯁꯤꯡꯅ ꯍꯥꯏꯈꯤ꯫ ꯉꯔꯥꯡ ꯅꯨꯃꯤꯗꯥꯡ ꯋꯥꯏꯔꯝ ꯄꯨꯡ 6ꯇ ꯃꯍꯥꯔꯥꯁꯇ꯭ꯔ ꯆꯤꯐ ꯃꯤꯅꯤꯁꯇꯔ ꯎꯗꯕ ꯊꯥꯀꯔꯦꯅ ꯏꯆꯥꯎꯒꯤ ꯐꯤꯕꯝ ꯑꯗꯨꯒꯤ ꯃꯇꯥꯡꯗ ꯚꯤꯗꯤꯑꯣ ꯀꯟꯐꯔꯦꯟꯁꯀꯤ ꯈꯨꯠꯊꯥꯡꯗ ꯑꯣꯐꯤꯁꯤꯌꯦꯜꯁꯤꯡꯒꯤ ꯑꯋꯥꯡꯕ ꯊꯥꯛꯀꯤ ꯃꯤꯐꯝ ꯑꯃ ꯄꯥꯡꯊꯣꯛꯈꯤ꯫ ꯆꯤꯐ ꯃꯤꯅꯤꯁꯇꯔ ꯑꯁꯤꯅ ꯉꯁꯤ ꯂꯩꯈꯤꯗ꯭ꯔꯕ ꯃꯤꯑꯣꯏꯁꯤꯡ ꯑꯗꯨꯒꯤ ꯏꯃꯨꯡ ꯃꯅꯨꯡꯒꯤꯗꯃꯛ ꯃꯤꯑꯣꯏ ꯑꯃꯃꯝꯒꯤ ꯑꯣꯏꯅ ꯂꯨꯄꯥ ꯂꯥꯈ 5ꯒꯤ ꯀꯝꯄꯦꯟꯁꯦꯁꯟ ꯂꯥꯎꯊꯣꯛꯈ꯭ꯔꯦ꯫ ꯏꯟꯗꯤꯌꯥ ꯃꯦꯇꯤꯑꯣꯔꯣꯂꯣꯖꯤꯀꯦꯜ ꯗꯤꯄꯥꯔꯠꯃꯦꯟꯠ, IMDꯅ ꯃꯨꯝꯕꯥꯏꯗ ꯃꯊꯪ ꯅꯨꯃꯤꯠ 5ꯅꯤ ꯐꯥꯎꯕ ꯀꯟꯕꯗꯒꯤ ꯌꯥꯝꯅ ꯀꯟꯕ ꯃꯑꯣꯡꯗ ꯅꯣꯡ ꯆꯨꯒꯅꯤ ꯍꯥꯏꯔꯦ꯫ ꯗꯤꯜꯂꯤꯗ ꯇ꯭ꯔꯥꯚꯦꯂꯤꯡ ꯊꯤꯌꯦꯇꯔꯁ ꯀꯣꯚꯤꯗ-19 ꯚꯦꯛꯁꯤꯅꯦꯁꯟ ꯁꯦꯟꯇꯔꯁꯤꯡ ꯑꯣꯏꯔꯛꯈ꯭ꯔꯦ꯫ ꯀꯣꯏꯅ ꯆꯠꯄ ꯊꯤꯌꯦꯇꯔ ꯑꯃ ꯑꯣꯏꯅ ꯃꯤꯑꯣꯏ ꯆꯥ ꯀꯌꯥꯕꯨ ꯅꯨꯡꯉꯥꯏꯍꯟꯕꯗꯒꯤ ꯀꯣꯚꯤꯗꯀꯤ ꯑꯀꯟꯕ ꯑꯅꯤꯁꯨꯕ ꯋꯦꯕ ꯃꯔꯛꯇ ꯃꯁꯥꯃꯛꯄꯨ ꯀꯣꯔꯣꯅꯥ ꯚꯥꯏꯔꯁ ꯐꯦꯁꯤꯂꯤꯇꯤ ꯑꯃ ꯑꯣꯏꯅ ꯑꯣꯟꯊꯣꯛꯇꯨꯅ ꯄꯣꯔꯇꯦꯕꯜ ꯁꯤꯅꯦꯃꯥ ꯍꯣꯜ ꯑꯗꯨ ꯍꯧꯖꯤꯛꯇꯤ ꯂꯥꯏꯅꯥ ꯑꯗꯨꯒꯤ ꯃꯥꯌꯣꯛꯇ ꯃꯤꯌꯥꯝꯒꯤ ꯚꯦꯛꯁꯤꯟ ꯀꯥꯞꯅꯅꯕꯒꯤꯗꯃꯛ ꯚꯦꯛꯁꯤꯅꯦꯁꯟ ꯁꯦꯟꯇꯔ ꯑꯣꯟꯊꯣꯛꯂꯛꯈ꯭ꯔꯦ꯫ ꯀꯣꯏꯅ ꯆꯠꯄ ꯊꯤꯌꯦꯇꯔ ꯑꯗꯨ ꯂꯩꯕꯥꯛ ꯑꯁꯤꯒꯤ ꯈꯨꯡꯒꯪ ꯑꯃꯁꯨꯡ ꯃꯅꯨꯡ ꯍꯟꯖꯤꯟꯕ ꯁꯔꯨꯛꯁꯤꯡꯗ ꯁꯤꯅꯦꯃꯥ ꯄꯨꯟꯕ 2015ꯗ ꯂꯤꯡꯈꯠꯈꯤꯕꯅꯤ꯫ ꯀꯣꯏꯅ ꯆꯠꯄ ꯊꯤꯌꯦꯇꯔ ꯑꯗꯨ ꯂꯩꯕꯥꯛ ꯑꯁꯤꯒꯤ ꯈꯨꯡꯒꯪ ꯑꯃꯁꯨꯡ ꯃꯅꯨꯡ ꯍꯟꯖꯤꯟꯕ ꯁꯔꯨꯛꯁꯤꯡꯗ ꯁꯤꯅꯦꯃꯥ ꯄꯨꯅꯕ 2015ꯗ ꯂꯤꯡꯈꯠꯈꯤꯕꯅꯤ ꯑꯃꯁꯨꯡ ꯃꯇꯝ ꯑꯗꯨꯗꯒꯤ ꯇꯣꯉꯥꯟ ꯇꯣꯉꯥꯟꯕ ꯐꯤꯂꯝ ꯀꯌꯥ ꯎꯠꯈ꯭ꯔꯦ꯫ ꯀꯣꯚꯤꯗ-19 ꯄꯦꯟꯗꯥꯃꯤꯛꯅ ꯁꯤꯅꯦꯃꯥꯒꯤ ꯕꯤꯖꯤꯅꯦꯁ ꯑꯗꯨ ꯁꯤꯊꯍꯟꯈ꯭ꯔꯕ ꯐꯥꯎꯕꯗ ꯆꯀꯥꯁꯤꯡ ꯄꯥꯟꯕ ꯏꯟꯐ꯭ꯂꯦꯇꯦꯕꯜ ꯊꯤꯌꯦꯇꯔ ꯑꯁꯤ ꯀꯣꯚꯤꯗ-19 ꯄ꯭ꯔꯣꯇꯣꯀꯣꯜ ꯄꯨꯝꯅꯃꯛ ꯉꯥꯛꯄꯒ ꯂꯣꯏꯅꯅ ꯑꯃꯨꯛ ꯍꯧꯈ꯭ꯔꯦ꯫ ꯃꯁꯤꯒꯤ ꯊꯤꯌꯦꯇꯔꯁꯤꯡ ꯑꯁꯤꯗ ꯏꯀꯣꯟ ꯀꯣꯟꯅ ꯎꯠꯈꯤꯕ ꯐꯤꯂꯝ ꯑꯗꯨ ꯆꯍꯤ ꯑꯁꯤꯗ ꯎꯠꯇꯔ ꯄ꯭ꯔꯗꯦꯁꯀꯤ ꯌꯥꯝꯅ ꯃꯅꯨꯡ ꯆꯪꯁꯤꯟꯕ ꯃꯐꯝꯁꯤꯡꯗ ꯎꯈꯤꯕ ꯀꯥꯒꯖꯅꯤ, ꯑꯗꯨꯕꯨ ꯂꯩꯕꯥꯛ ꯑꯁꯤꯗ ꯄꯦꯟꯗꯥꯃꯤꯛꯀꯤ ꯐꯤꯕꯝ ꯑꯗꯨ ꯍꯦꯟꯅ ꯁꯥꯊꯤꯔꯛꯈꯤꯕꯗꯒꯤ ꯐꯝꯐꯝ 150 ꯂꯩꯕ ꯊꯤꯌꯦꯇꯔꯁ ꯑꯁꯤ ꯀꯣꯚꯤꯗ ꯐꯦꯁꯤꯂꯤꯇꯤꯁ ꯑꯣꯟꯊꯣꯛꯅꯕ ꯋꯥꯔꯦꯞ ꯂꯧꯈꯤ꯫ ꯄꯣꯔꯇꯦꯕꯜ ꯁꯤꯅꯦꯃꯥ ꯀꯝꯄꯅꯤ ꯄꯤꯛꯆꯔ ꯇꯥꯏꯝ ꯗꯤꯖꯤꯄ꯭ꯂꯦꯛꯁꯅ ꯃꯈꯣꯏꯒꯤ ꯄꯣꯔꯇꯦꯕꯜ ꯊꯤꯌꯦꯇꯔꯁꯤꯡ ꯑꯗꯨ ꯃꯍꯥꯔꯥꯁꯇ꯭ꯔ, ꯗꯤꯜꯂꯤ, ꯃꯙ꯭ꯌ ꯄ꯭ꯔꯗꯦꯁ, ꯑꯁꯥꯝ ꯑꯃꯁꯨꯡ ꯎꯠꯇꯔ ꯄ꯭ꯔꯗꯦꯁꯇ ꯀꯣꯔꯣꯅꯥ ꯚꯥꯏꯔꯁꯀꯤ ꯑꯅꯤꯁꯨꯕ ꯋꯦꯕ ꯃꯅꯨꯡꯗ ꯀꯣꯔꯣꯅꯥ ꯚꯥꯏꯔꯁ ꯐꯦꯁꯤꯂꯤꯇꯤꯁꯇ ꯑꯣꯟꯊꯣꯛꯈ꯭ꯔꯦ꯫ ꯃꯇꯝ ꯑꯗꯨꯗꯒꯤ ꯍꯧꯅ ꯐꯦꯁꯤꯂꯤꯇꯤ ꯑꯗꯨꯗ ꯀꯣꯚꯤꯗ-19 ꯑꯅꯥꯕ 5000 ꯍꯦꯟꯅ ꯂꯥꯌꯦꯡꯈ꯭ꯔꯦ ꯍꯥꯏꯅ ꯄꯤꯛꯆꯔ ꯇꯥꯏꯝ ꯗꯤꯖꯤꯄ꯭ꯂꯦꯛꯁꯀꯤ ꯐꯥꯎꯟꯗꯔ ꯑꯃꯁꯨꯡ CEO Sujit ꯆꯧꯙꯨꯔꯤꯅ ꯍꯥꯏꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯗꯦꯜꯇꯥ ꯚꯦꯔꯤꯌꯦꯟꯠ ꯂꯥꯛꯁꯤꯟꯅꯅꯕ ꯑꯀꯟꯕ ꯀꯥꯔꯐ꯭ꯌꯨ ꯍꯧꯈ꯭ꯔꯦ꯫ ꯀꯥꯔꯐ꯭ꯌꯨꯗ ꯀꯥꯔꯐ꯭ꯌꯨ ꯃꯥꯜꯂꯦ꯫ ꯑꯁꯤꯒꯨꯝꯕ ꯃꯈꯜꯒꯤ ꯀꯥꯔꯐ꯭ꯌꯨꯁꯤ ꯅꯍꯥꯟ ꯃꯈꯩ ꯇꯧꯈꯤꯗꯕ ꯀꯔꯤꯒꯤꯅꯣ ꯍꯪꯅꯔꯛꯂꯦ꯫ ꯃꯅꯤꯄꯨꯔꯗ ꯌꯥꯡꯅ ꯁꯟꯗꯣꯛꯂꯤꯕ ꯀꯣꯚꯤꯗ-19ꯒꯤ ꯗꯦꯜꯇꯥ ꯚꯦꯔꯤꯌꯦꯟꯠꯀꯤ ꯆꯦꯟ ꯊꯥꯗꯅꯕꯒꯤꯗꯃꯛ ꯂꯩꯉꯥꯛꯅ ꯂꯧꯈꯤꯕ ꯋꯥꯔꯦꯞꯀꯤ ꯃꯇꯨꯡ ꯏꯟꯅ, ꯉꯁꯤꯗꯒꯤ ꯃꯅꯤꯄꯨꯔ ꯄꯨꯝꯕꯗ ꯅꯨꯃꯤꯠ 10ꯅꯤꯒꯤ ꯍꯦꯟꯅ ꯀꯟꯁꯤꯟꯕ ꯀꯥꯔꯐ꯭ꯌꯨ ꯆꯠꯊꯕ ꯍꯧꯈ꯭ꯔꯦ꯫ ꯆꯠꯊꯔꯤꯕ ꯃꯄꯨꯡ ꯐꯥꯕ ꯀꯥꯔꯐ꯭ꯌꯨ ꯑꯁꯤꯅ ꯃꯔꯝ ꯑꯣꯏꯔꯗꯨꯅ ꯅꯍꯥꯟ ꯃꯈꯩ ꯂꯝꯕꯤ ꯂꯝꯖꯥꯎꯗ ꯃꯤ ꯆꯠꯅꯕꯒꯤ ꯆꯥꯡ ꯌꯥꯝꯅ ꯋꯥꯡꯂꯝꯕꯗꯨ ꯉꯁꯤꯗꯤ ꯎꯟ ꯋꯥꯏꯃꯨꯛ ꯁꯤꯠꯈ꯭ꯔꯦ꯫ ꯃꯔꯨꯑꯣꯏꯕ ꯀꯩꯊꯦꯜꯁꯤꯡꯗ ꯍꯥꯡꯂꯝꯕ ꯒ꯭ꯔꯣꯁꯔꯤꯒꯤ ꯗꯨꯀꯥꯟꯁꯤꯡ ꯑꯃ ꯐꯥꯎꯕ ꯍꯥꯡꯍꯟꯈꯤꯗ꯭ꯔꯦ꯫ ꯂꯝꯕꯤꯒꯤ ꯃꯇꯥꯏꯗ ꯃꯅꯥ ꯃꯁꯤꯡ ꯌꯣꯜꯂꯝꯕ, ꯉꯥ ꯌꯣꯜꯂꯝꯕꯁꯤꯡ ꯑꯃ ꯐꯥꯎꯕ ꯎꯈꯤꯗ꯭ꯔꯦ꯫ ꯅꯦꯁꯅꯦꯜ ꯍꯥꯏꯋꯦꯁꯤꯡꯗꯒꯤ ꯍꯥꯏꯖꯤꯜꯂꯒ ꯂꯩꯕ ꯂꯩꯀꯥꯏ ꯂꯩꯀꯥꯏꯗꯁꯨ ꯗꯨꯀꯥꯟꯁꯤꯡ ꯑꯃꯗꯤ ꯑꯇꯩ ꯄꯣꯠꯂꯝꯁꯤꯡ ꯌꯣꯟꯕ ꯀꯩꯊꯦꯜꯁꯤꯡ ꯑꯃꯠꯇ ꯐꯝꯅꯈꯤꯗ꯭ꯔꯦ꯫ ꯅꯍꯥꯟ ꯃꯈꯩꯗꯤ ꯂꯝꯕꯤ ꯂꯝꯖꯥꯎꯗ ꯀꯥꯔꯐ꯭ꯌꯨ ꯊꯝꯂꯕꯁꯨ ꯃꯈꯜ ꯃꯈꯥ ꯀꯌꯥꯒꯤ ꯒꯥꯔꯤꯁꯤꯡ ꯆꯠꯂꯝꯕ ꯑꯗꯨ ꯉꯁꯤꯗꯤ ꯅꯤꯡꯊꯤ ꯅꯨꯡꯉꯥꯏꯅ ꯎꯈꯤꯗ꯭ꯔꯦ꯫ ꯑꯊꯤꯡꯕ ꯊꯝꯕꯗ ꯌꯥꯎꯗꯕ ꯄꯣꯠꯆꯩ ꯄꯨꯕ ꯇ꯭ꯔꯛ ꯑꯃꯗꯤ ꯃꯔꯤ ꯂꯩꯅꯕ ꯃꯤꯑꯣꯏ ꯈꯔꯅ ꯇꯣꯡꯕ ꯒꯥꯔꯤꯁꯤꯡ ꯅꯠꯇꯅ ꯑꯌꯥꯝꯕ ꯒꯥꯔꯤꯁꯤꯡꯗꯤ ꯊꯣꯛꯅꯔꯛꯈꯤꯗ꯭ꯔꯦ꯫ ꯂꯝꯕꯤ ꯂꯝꯖꯥꯎ ꯄꯨꯡꯍꯥꯡ ꯍꯥꯡꯂꯦ꯫ ꯀꯥꯔꯐ꯭ꯌꯨ ꯃꯅꯨꯡꯗ ꯃꯥꯏꯀꯩ ꯇꯥꯛꯄ ꯇ꯭ꯔꯥꯐꯤꯛ ꯄꯨꯂꯤꯁ ꯃꯊꯧ ꯇꯧꯍꯜꯂꯝꯕꯗꯨ ꯉꯁꯤꯗꯤ ꯎꯈꯤꯗ꯭ꯔꯦ꯫ ꯉꯁꯤ ꯑꯌꯨꯛꯇꯒꯤ ꯍꯧꯈꯤꯕ ꯀꯥꯔꯐ꯭ꯌꯨ ꯑꯁꯤ ꯍꯦꯟꯅ ꯃꯄꯨꯡ ꯐꯥꯅꯅꯕ ꯂꯝꯕꯤ ꯂꯝꯖꯥꯎꯁꯤꯡꯗ ꯃꯁꯤꯡ ꯌꯥꯝꯂꯕ ꯄꯨꯂꯤꯁ ꯄꯥꯔꯁꯟꯁꯤꯡꯅ ꯅꯤꯡꯊꯤꯅ ꯃꯊꯧ ꯇꯧꯕ ꯍꯧꯔꯦ꯫ ꯅꯤꯡꯊꯤꯅ ꯃꯊꯧ ꯇꯧꯕ ꯎꯔꯦ꯫ ꯃꯆꯤ ꯃꯆꯤ ꯈꯨꯗꯤꯡꯗ ꯊꯣꯔꯛꯄ ꯃꯈꯜ ꯈꯨꯗꯤꯡꯃꯛꯀꯤ ꯒꯥꯔꯤꯁꯤꯡ ꯃꯐꯝ ꯀꯌꯥꯗ ꯄꯨꯂꯤꯁꯅ ꯊꯠꯇꯨꯅ ꯊꯝꯂꯒ ꯂꯥꯛꯂꯤꯕꯗꯨ ꯀꯅꯥꯅꯣ ꯍꯥꯏꯕ ꯃꯁꯛ ꯈꯪꯗꯣꯛꯄꯒ ꯂꯣꯏꯅꯅ ꯀꯌꯥꯃꯨꯛ ꯌꯥꯝꯅ ꯇꯉꯥꯏꯐꯗꯕ ꯊꯕꯛꯅꯣ ꯍꯥꯏꯕꯗꯨ ꯈꯪꯗꯣꯛꯄꯒꯤ ꯊꯕꯛ ꯆꯠꯊꯕ ꯎꯈꯤ꯫ ꯃꯑꯣꯡ ꯆꯨꯝꯗꯅ ꯂꯥꯛꯄ ꯒꯥꯔꯤꯁꯤꯡ ꯐꯥꯖꯤꯜꯂꯒ ꯐꯥꯏꯟ ꯊꯤꯍꯟꯕ ꯑꯃꯁꯨꯡ ꯃꯇꯝ ꯁꯥꯡꯅ ꯂꯝꯕꯤꯒꯤ ꯃꯇꯥꯏꯗ ꯂꯦꯞꯍꯟꯗꯨꯅ ꯊꯝꯕꯒꯤ ꯊꯧꯑꯣꯡ ꯀꯌꯥꯃꯔꯨꯝ ꯆꯠꯊꯕ ꯎꯈꯤ꯫ ꯏꯝꯐꯥꯜ ꯋꯦꯁ ꯗꯤꯁꯇ꯭ꯔꯤꯛꯀꯤ ꯃꯐꯝ ꯀꯌꯥꯗ ꯃꯊꯧ ꯇꯧꯔꯤꯕ ꯄꯨꯂꯤꯁ ꯄꯥꯔꯁꯟꯁꯤꯡ, VDF ꯄꯥꯔꯁꯟꯁꯤꯡ ꯑꯃꯗꯤ ꯑꯇꯩ ꯁꯦꯀ꯭ꯌꯨꯔꯤꯇꯤ ꯄꯥꯔꯁꯟꯁꯤꯡꯅ ꯄꯥꯡꯊꯣꯛꯂꯤꯕ ꯃꯊꯧꯁꯤꯡ ꯑꯗꯨ ꯀꯌꯥꯝ ꯌꯥꯝꯅ ꯅꯤꯡꯊꯤꯅ ꯇꯧꯔꯤꯕꯒꯦ ꯍꯥꯏꯕ ꯗꯤꯁꯇ꯭ꯔꯤꯛ ꯑꯁꯤꯒꯤ SP doctor Sarangthem ꯏꯕꯣꯝꯆꯥꯅ ꯀꯣꯏꯅ ꯆꯠꯇꯨꯅ ꯌꯦꯡꯁꯤꯟꯈꯤ꯫ ꯃꯍꯥꯛꯀꯤ ꯌꯦꯡꯁꯤꯟ ꯈꯣꯡꯆꯠ ꯑꯗꯨꯗ ꯃꯊꯧ ꯇꯧꯔꯤꯕ ꯄꯥꯔꯁꯟꯁꯤꯡ ꯐꯦꯁ ꯃꯥꯁꯛ, ꯍꯦꯟ ꯁꯦꯅꯤꯇꯥꯏꯖꯔ ꯑꯃꯗꯤ ꯊꯛꯅꯅꯕ ꯏꯁꯤꯡ ꯄꯤꯗꯨꯅ ꯄꯨꯛꯅꯤꯡ ꯊꯧꯒꯠꯄ ꯎꯠꯈꯤ꯫ ꯃꯄꯨꯡ ꯐꯥꯕ ꯀꯥꯔꯐ꯭ꯌꯨ ꯑꯁꯤ ꯏꯝꯐꯥꯜ ꯏꯁ, ꯊꯧꯕꯥꯜ ꯗꯤꯁꯇ꯭ꯔꯤꯛ, ꯕꯤꯁꯅꯨꯄꯨꯔ, ꯀꯛꯆꯤꯡ ꯗꯤꯁꯇ꯭ꯔꯤꯛꯇꯁꯨ ꯅꯤꯡꯊꯤꯖꯅ ꯆꯠꯊꯈꯤ꯫ ꯑꯌꯨꯛ ꯑꯉꯟꯕꯗꯒꯤ ꯍꯧꯅ ꯄꯨꯂꯤꯁ ꯄꯥꯔꯁꯟꯁꯤꯡ ꯂꯝꯕꯤꯗ ꯊꯣꯔꯛꯇꯨꯅ ꯃꯤ ꯊꯣꯛꯍꯟꯗꯅꯕ ꯑꯔꯩꯕ ꯄꯥꯝꯕꯩ ꯁꯤꯖꯤꯟꯅꯗꯨꯅ ꯇꯥꯟꯁꯤꯟꯕ ꯎꯈꯤ꯫ ꯃꯔꯛ ꯑꯁꯤꯗ ꯌꯨꯝꯗꯒꯤ ꯃꯄꯥꯟ ꯊꯣꯛꯇꯅ ꯉꯥꯏꯍꯥꯛ ꯂꯩꯔꯨꯔꯒꯁꯨ ꯅꯍꯥꯟꯈꯩꯒꯤ ꯀꯥꯔꯐ꯭ꯌꯨ ꯃꯇꯝꯗ ꯑꯣꯏꯈꯤꯕ ꯐꯤꯕꯝ ꯑꯗꯨ ꯃꯥꯜꯂꯤꯕ꯭ꯔꯥ ꯍꯥꯏꯅ ꯌꯦꯡꯕ ꯊꯣꯔꯛꯄ ꯁꯤꯡꯖꯃꯩꯗꯒꯤ ꯁꯣꯔꯣꯛꯈꯣꯏꯕꯝ ꯏꯃꯣ ꯀꯧꯕ ꯃꯤꯑꯣꯏ ꯑꯃꯅ ꯄꯥꯎꯆꯦ ꯑꯁꯤꯗ ꯍꯥꯏ, ꯉꯁꯤꯒꯤ ꯃꯇꯧ ꯑꯁꯤꯗꯤ ꯀꯥꯔꯐ꯭ꯌꯨꯗ ꯀꯥꯔꯐ꯭ꯌꯨ ꯃꯥꯜꯂꯦ꯫ ꯅꯍꯥꯟ ꯃꯈꯩꯗꯤ ꯁꯤꯡꯖꯃꯩ ꯀ꯭ꯔꯣꯁꯤꯡ ꯑꯁꯤ ꯑꯌꯥꯝꯕ ꯃꯇꯝꯗ ꯒꯥꯔꯤꯁꯤꯡ ꯊꯧꯅꯔꯝꯕꯅꯤ꯫ ꯑꯗꯨꯕꯨ ꯉꯁꯤꯗꯤ ꯃꯥꯏꯀꯩ ꯃꯥꯏꯀꯩꯗꯒꯤ ꯄꯨꯂꯤꯁ ꯄꯥꯔꯁꯟꯁꯤꯡꯅ ꯃꯤ ꯆꯠꯊꯣꯛ ꯆꯠꯁꯤꯟ ꯇꯧꯕ ꯊꯤꯡꯂꯛꯄꯅ ꯃꯔꯝ ꯑꯣꯏꯗꯨꯅ ꯃꯤ ꯀꯌꯥ ꯆꯠꯅꯗ꯭ꯔꯦ, ꯗꯨꯀꯥꯟ ꯑꯃꯠꯇ ꯍꯥꯡꯅꯗ꯭ꯔꯦ, ꯐꯣꯡꯅꯁꯨ ꯍꯥꯡꯅꯗ꯭ꯔꯦ, ꯂꯣꯟꯅꯁꯨ ꯍꯥꯡꯅꯗ꯭ꯔꯦ꯫ ꯃꯤꯌꯥꯝꯁꯨ ꯌꯨꯝꯗꯒꯤ ꯃꯄꯥꯟ ꯊꯣꯛꯅꯗ꯭ꯔꯦ꯫ ꯑꯁꯤꯒꯨꯝꯕ ꯃꯈꯜꯒꯤ ꯀꯥꯔꯐ꯭ꯌꯨ ꯑꯁꯤ ꯅꯍꯥꯟ ꯃꯈꯩꯗꯤ ꯆꯂꯥꯏꯕ ꯀꯔꯤ ꯇꯧꯗꯨꯅ ꯂꯩꯕꯒꯦ? ꯉꯁꯤꯒꯤ ꯑꯁꯨꯝꯅ ꯀꯥꯔꯐ꯭ꯌꯨ ꯑꯁꯤ ꯅꯨꯃꯤꯠ 10ꯅꯤ ꯌꯥꯝꯅ ꯉꯟꯅ ꯆꯂꯥꯏꯕꯤꯔꯝꯕ ꯇꯥꯔꯕꯗꯤ ꯃꯅꯤꯄꯨꯔꯗ ꯀꯣꯚꯤꯗ-19ꯒꯤ ꯂꯥꯏꯆꯠ ꯅꯍꯥꯟꯅ ꯂꯥꯛꯁꯤꯟꯕ ꯉꯝꯂꯒꯅꯤ꯫ KRAꯒꯤ ꯑꯥꯔꯃꯤ ꯆꯤꯐ ꯍꯥꯠꯄꯗ ꯆꯦꯟꯅꯕ ꯐꯥꯔꯦ꯫ ꯆꯠꯂꯤꯕ ꯆꯍꯤ ꯑꯁꯤꯒꯤ ꯍꯧꯈꯤꯕ ꯑꯦꯄ꯭ꯔꯤꯜ 30ꯗ ꯁꯥꯏꯀꯨꯜ ꯄꯨꯂꯤꯁ ꯁ꯭ꯇꯦꯁꯟ ꯑꯀꯣꯟꯕ ꯂꯨꯡꯇꯤꯡ ꯚꯤꯂꯦꯖꯇ KRAꯒꯤ ꯑꯥꯔꯃꯤ ꯆꯤꯐ ꯑꯃꯗꯤ ꯃꯍꯥꯛꯀꯤ ꯕꯣꯗꯤꯒꯥꯔꯗ ꯑꯃ ꯄꯨꯟꯅ ꯃꯤꯑꯣꯏ ꯑꯅꯤ ꯅꯣꯡꯃꯩꯅ ꯀꯥꯞꯇꯨꯅ ꯍꯥꯠꯄꯗ ꯆꯦꯟꯅꯕ ꯃꯤꯑꯣꯏ ꯑꯐꯕ ꯃꯈꯜꯒꯤ ꯅꯣꯡꯃꯩ ꯑꯅꯤꯒ ꯀꯣꯟꯅꯅ ꯀꯥꯡꯄꯣꯛꯄꯤ ꯗꯤꯁꯇ꯭ꯔꯤꯛꯀꯤ ꯄꯨꯂꯤꯁ ꯇꯤꯝꯅ ꯉꯔꯥꯡ ꯐꯥꯔꯦ꯫ ꯄ꯭ꯔꯦꯁꯅ ꯐꯪꯕ ꯄꯥꯎꯗ ꯐꯥꯔꯕ ꯃꯤꯑꯣꯏ ꯑꯗꯨꯒꯤ ꯃꯃꯤꯡ ꯂꯦꯟꯖꯥꯒꯤꯟ ꯑꯦꯂꯥꯏꯁ ꯖꯥꯎꯕꯤ ꯑꯥꯡꯁꯤꯡ, ꯆꯍꯤ 37, ꯑꯄꯣꯛꯄ ꯍꯦꯜꯐꯥꯎ ꯑꯥꯡꯁꯤꯡ ꯀꯧꯏ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯈꯣꯃꯨꯟꯅꯨꯟ ꯚꯤꯂꯦꯖꯇꯒꯤꯅꯤ꯫ ꯃꯍꯥꯛ ꯑꯦꯄ꯭ꯔꯤꯜ 30ꯗ ꯂꯨꯡꯗꯤꯡ ꯚꯤꯂꯦꯖꯇ KRAꯒꯤ ꯑꯥꯔꯃꯤ ꯆꯤꯐ ꯑꯃꯗꯤ ꯕꯣꯗꯤꯒꯥꯔꯗ ꯑꯃ ꯅꯣꯡꯃꯩꯅ ꯀꯥꯞꯇꯨꯅ ꯍꯥꯠꯈꯤꯕ ꯊꯧꯗꯣꯛ ꯑꯗꯨꯒ ꯃꯔꯤ ꯂꯩꯅꯅ ꯂꯧꯈꯠꯄ FIRꯗ ꯀꯥꯡꯄꯣꯛꯄꯤ ꯗꯤꯁꯇ꯭ꯔꯤꯛ ꯄꯨꯂꯤꯁꯀꯤ SP Karthik ꯃꯥꯂꯤꯗꯒꯤ ꯃꯤꯠꯌꯦꯡ ꯃꯈꯥꯗ ꯗꯤꯁꯇ꯭ꯔꯤꯛ ꯄꯨꯂꯤꯁ ꯑꯁꯤꯒꯤ ꯑꯦꯗꯤꯁꯅꯦꯜ SP LO ꯊꯥꯡꯀꯣꯁꯣꯟ ꯍꯥꯎꯀꯤꯞꯅ ꯂꯨꯆꯤꯡꯕ ꯁ꯭ꯄꯦꯁꯤꯌꯦꯜ ꯏꯟꯚꯦꯁꯇꯤꯒꯦꯁꯟ ꯇꯤꯝ, SITꯅ ꯁꯥꯏꯒꯨꯜ ꯄꯨꯂꯤꯁ ꯁ꯭ꯇꯦꯁꯟ ꯀꯣꯟꯕ ꯃꯀꯣꯛꯆꯤꯡ ꯚꯤꯂꯦꯖ ꯃꯅꯥꯛꯀꯤ ꯖꯪꯒꯜ ꯑꯃꯗ ꯂꯣꯠꯇꯨꯅ ꯂꯩꯔꯝꯕꯗꯒꯤ ꯉꯔꯥꯡ ꯅꯨꯡꯊꯤꯜ ꯐꯥꯕꯅꯤ꯫ ꯃꯔꯛ ꯑꯁꯤꯗ ꯂꯩꯉꯥꯛꯀꯤ ꯁꯦꯟꯃꯤꯠꯂꯣꯟ ꯃꯌꯣꯜ ꯁꯣꯛꯂꯦ꯫ ꯂꯨꯄꯥ ꯀ꯭ꯔꯣꯔ 288ꯒꯤ ꯃꯊꯛꯇ ꯑꯣꯚꯔꯗ꯭ꯔꯥꯐ ꯇꯥꯔꯦ꯫ ꯀꯣꯚꯤꯗ-19ꯒꯤ ꯂꯥꯏꯆꯠꯅ ꯃꯔꯝ ꯑꯣꯏꯔꯗꯨꯅ ꯁ꯭ꯇꯦꯠ ꯑꯁꯤꯒꯤ ꯏꯀꯣꯅꯣꯃꯤ ꯑꯦꯛꯇꯤꯚꯤꯇꯤ ꯄꯨꯝꯅꯃꯛ ꯂꯦꯞꯄꯒ ꯃꯥꯟꯅꯕ ꯐꯤꯕꯝ ꯑꯃꯗ ꯂꯩꯈꯤꯕꯅ ꯃꯔꯝ ꯑꯣꯏꯔꯒ ꯁꯦꯟꯃꯤꯠꯂꯣꯟꯒꯤ ꯃꯌꯣꯜ ꯈꯝ ꯊꯦꯡꯅ ꯁꯣꯛꯂꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯍꯧꯈꯤꯕ ꯏꯔꯥꯏ ꯅꯨꯃꯤꯠꯇ ꯃꯅꯤꯄꯨꯔ ꯂꯩꯉꯥꯛꯀꯤ ꯑꯣꯏꯅ ꯂꯨꯄꯥ ꯀ꯭ꯔꯣꯔ 288 ꯑꯣꯚꯔꯗ꯭ꯔꯥꯐ ꯇꯥꯈꯤ꯫ ꯉꯔꯥꯡ ꯏꯔꯥꯏ ꯅꯨꯃꯤꯠ ꯔꯤꯖꯔꯚ ꯕꯦꯡꯛ ꯑꯣꯐ ꯏꯟꯗꯤꯌꯥꯒꯤ ꯁꯨꯇꯤ ꯑꯣꯏꯕ ꯃꯔꯝꯅ ꯁ꯭ꯇꯦꯠꯀꯤ ꯐꯥꯏꯅꯥꯟꯁꯤꯌꯦꯜ ꯄꯣꯖꯤꯁꯟ ꯈꯪꯍꯜꯂꯛꯈꯤꯗꯦ꯫ ꯃꯗꯨꯅ ꯃꯔꯝ ꯑꯣꯏꯔꯒ ꯏꯝꯄ꯭ꯂꯣꯌꯤ ꯈꯔꯒꯤ ꯊꯥꯒꯤ ꯇꯂꯕ ꯊꯥꯗꯣꯛꯄꯗ ꯑꯄꯟꯕ ꯊꯣꯛꯈꯤ꯫ ꯄꯥꯎ ꯑꯁꯤꯅ ꯃꯈꯥ ꯇꯥꯅ ꯍꯥꯏ, ꯂꯩꯉꯥꯛꯀꯤ ꯏꯝꯄ꯭ꯂꯣꯌꯤ ꯑꯌꯥꯝꯕꯒꯤ ꯇꯂꯕ ꯄꯤꯊꯣꯛꯄ ꯂꯣꯏꯔꯒꯁꯨ ꯄꯤꯊꯣꯛꯇꯅ ꯂꯩꯍꯧꯔꯤꯕ ꯏꯝꯄ꯭ꯂꯣꯌꯤꯁꯤꯡꯒꯤ ꯇꯂꯕ ꯇ꯭ꯔꯦꯖꯔꯤꯗ ꯄꯥꯁ ꯇꯧꯅꯅꯕ ꯊꯥꯖꯤꯟꯕꯗ ꯑꯊꯤꯡꯕ ꯂꯩ ꯍꯥꯏꯗꯨꯅ ꯄꯥꯁ ꯇꯧꯕ ꯌꯥꯈꯤꯗꯦ꯫ ꯍꯥꯏꯔꯤꯕ ꯑꯊꯤꯡꯕ ꯑꯗꯨ ꯂꯩꯉꯥꯛꯅ ꯅꯠꯇ꯭ꯔꯒꯅ ꯃꯔꯤ ꯂꯩꯅꯕ ꯑꯣꯊꯣꯔꯤꯇꯤꯅ ꯆꯦ ꯑꯣꯏꯅ ꯊꯣꯛꯈꯤꯕꯗꯤ ꯂꯩꯇꯦ꯫ ꯑꯗꯨꯕꯨ ꯃꯈꯣꯏ ꯃꯁꯦꯜꯒꯤ ꯃꯔꯛꯇ ꯋꯥꯠꯁꯑꯦꯞ ꯃꯦꯁꯦꯖ ꯑꯣꯏꯅ ꯊꯥꯅꯔꯒ ꯉꯔꯥꯡꯒꯤ ꯑꯣꯏꯅ ꯁꯦꯜ ꯀꯥꯏꯊꯣꯛꯄꯒ ꯃꯔꯤ ꯂꯩꯅꯕ ꯆꯦ ꯆꯥꯡ ꯑꯃꯠꯇ ꯊꯥꯒꯠꯂꯛꯇꯅꯕ ꯈꯪꯍꯜꯂꯛꯈꯤꯕꯅꯤ꯫ ꯄꯥꯎ ꯑꯁꯤꯅ ꯃꯈꯥ ꯇꯥꯅ ꯍꯥꯏ, ꯑꯣꯚꯔꯗ꯭ꯔꯥꯐꯀꯤ ꯁꯦꯟꯐꯝ ꯑꯁꯤ ꯀꯔꯤꯒꯨꯝꯕ ꯂꯨꯄꯥ ꯀ꯭ꯔꯣꯔ 310ꯒꯤ ꯃꯊꯛꯇ ꯂꯥꯟꯈꯠꯂꯛꯂꯒꯗꯤ RBIꯅ ꯁꯦꯜ ꯀꯥꯏꯊꯣꯛꯇꯅꯕ ꯑꯀꯟꯕ ꯋꯥꯔꯅꯤꯡ ꯇꯧꯔꯛꯑꯦ꯫ ꯋꯥꯔꯅꯤꯡ ꯑꯁꯤ ꯍꯌꯦꯡ ꯅꯤꯡꯊꯧꯀꯥꯕ ꯅꯨꯃꯤꯠꯇ ꯂꯥꯛꯀꯗ꯭ꯔꯥ ꯍꯥꯏꯅ ꯄꯥꯅꯔꯤ, ꯃꯔꯝꯗꯤ ꯉꯁꯤꯁꯨ ꯅꯣꯡꯃꯥꯏꯖꯤꯡꯒꯤ ꯁꯨꯇꯤ ꯑꯣꯏꯈꯤꯕ ꯃꯔꯝꯅ RBIꯗꯒꯤ ꯃꯅꯤꯄꯨꯔ ꯂꯩꯉꯥꯛꯀꯤ ꯐꯥꯏꯅꯥꯟꯁ ꯗꯤꯄꯥꯔꯠꯃꯦꯟꯠꯇ ꯐꯥꯏꯅꯥꯟꯁꯤꯌꯦꯜ ꯄꯣꯖꯤꯁꯟ ꯑꯃ ꯐꯥꯎꯕ ꯈꯪꯂꯛꯄ ꯂꯩꯈꯤꯗꯦ꯫ RBIꯅ ꯊꯝꯂꯤꯕ ꯑꯣꯚꯔꯗ꯭ꯔꯥꯐꯀꯤ ꯂꯤꯃꯤꯠ ꯍꯥꯏꯕꯗꯤ ꯂꯨꯄꯥ ꯀ꯭ꯔꯣꯔ 310 ꯑꯁꯤꯒꯤ ꯃꯊꯛꯇ ꯂꯥꯟꯈꯠꯂꯛꯂꯤꯕꯁꯤ ꯅꯨꯃꯤꯠ 5ꯅꯤ ꯃꯅꯨꯡꯗ ꯍꯟꯊꯍꯟꯕ ꯉꯝꯗ꯭ꯔꯒꯗꯤ ꯂꯩꯉꯥꯛꯀꯤ ꯑꯣꯏꯕ ꯁꯦꯜ ꯀꯥꯏꯊꯣꯛꯄꯒꯤ ꯑꯊꯤꯡꯕ ꯂꯥꯛꯀꯅꯤ꯫ ꯍꯥꯏꯔꯤꯕ ꯑꯊꯤꯡꯕ ꯑꯁꯤ ꯍꯧꯖꯤꯛꯃꯛꯀꯤ ꯑꯣꯏꯅꯗꯤ ꯂꯩꯇ꯭ꯔꯤ ꯍꯥꯏꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯁ꯭ꯇꯦꯠ ꯑꯁꯤꯒꯤ ꯍꯧꯖꯤꯛ ꯑꯣꯏꯔꯤꯕ ꯁꯦꯜ ꯊꯨꯝꯒꯤ ꯐꯤꯕꯝ ꯑꯁꯤ ꯀꯣꯛꯍꯟꯅꯅꯕꯒꯤꯗꯃꯛ ꯃꯅꯤꯄꯨꯔ ꯂꯩꯉꯥꯛꯅ ꯔꯤꯖꯔꯚ ꯕꯦꯡꯛ ꯑꯣꯐ ꯏꯟꯗꯤꯌꯥꯗꯒꯤ ꯂꯨꯄꯥ ꯀ꯭ꯔꯣꯔ 200 ꯄꯨꯅꯅꯕ ꯄ꯭ꯔꯄꯣꯖꯦꯜ ꯑꯃ ꯊꯥꯈ꯭ꯔꯦ꯫ ꯍꯥꯏꯔꯤꯕ ꯁꯦꯟꯐꯝ ꯑꯁꯤ ꯁꯣꯏꯗꯅ ꯄꯤꯔꯛꯀꯅꯤ ꯍꯥꯏꯕꯒꯤ ꯊꯥꯖꯕ ꯂꯩ ꯑꯃꯗꯤ ꯊꯧꯔꯥꯡ ꯑꯁꯤ ꯑꯗꯨꯃꯛ ꯃꯍꯧꯁꯥꯗꯒꯤ ꯍꯧꯅ ꯆꯠꯅꯔꯒ ꯂꯥꯛꯄꯅꯤ꯫ ꯍꯥꯏꯔꯤꯕ ꯁꯦꯟꯐꯝ ꯑꯗꯨ ꯐꯪꯂꯕ ꯑꯃꯁꯨꯡ ꯊꯥ ꯊꯥ ꯈꯨꯗꯤꯡꯒꯤ ꯁ꯭ꯇꯦꯠꯅ ꯐꯪꯕ ꯁꯦꯟꯐꯝꯁꯤꯡ ꯑꯗꯨ ꯍꯥꯞꯆꯤꯟꯕ ꯇꯥꯔꯒꯗꯤ ꯑꯣꯚꯔꯗ꯭ꯔꯥꯐ ꯍꯦꯟꯊꯕ ꯉꯝꯒꯅꯤ꯫ ꯃꯅꯤꯄꯨꯔꯒꯤ ꯁꯦꯜ ꯊꯨꯝꯒꯤ ꯐꯤꯕꯝ ꯍꯧꯖꯤꯛ ꯐꯤꯕꯝ ꯌꯥꯝꯅ ꯐꯠꯇꯦ꯫ ꯂꯩꯉꯥꯛꯀꯤ ꯏꯝꯄ꯭ꯂꯣꯌꯤꯁꯤꯡ ꯑꯃꯁꯨꯡ ꯊꯕꯛꯇꯒꯤ ꯄꯣꯊꯥꯔꯕ ꯄꯦꯟꯁꯅꯔꯁꯤꯡꯒꯤ ꯇꯂꯕ ꯑꯃꯗꯤ ꯄꯦꯟꯁꯟ ꯄꯤꯕ ꯈꯛꯇꯗ ꯊꯥ ꯑꯃꯗ ꯂꯨꯄꯥ ꯀ꯭ꯔꯣꯔ 450ꯗꯒꯤꯅ 500 ꯐꯥꯎꯕꯒꯤ ꯃꯅꯨꯡꯗ ꯆꯥꯗꯤꯡ ꯇꯧꯏ꯫ ꯌꯥꯝꯈ꯭ꯔꯕ ꯁꯦꯟꯐꯝ ꯑꯁꯤ ꯁꯣꯏꯗꯅ ꯆꯠꯇꯕ ꯌꯥꯗ꯭ꯔꯕꯅꯤ꯫ ꯑꯗꯨꯕꯨ ꯀꯣꯚꯤꯗ ꯂꯥꯏꯆꯠꯀꯤ ꯃꯔꯛ ꯑꯁꯤꯗ GST ꯑꯃꯗꯤ ꯔꯦꯚꯤꯅ꯭ꯌꯨ ꯑꯣꯏꯅ ꯂꯥꯛꯀꯗꯕ ꯁꯦꯟꯐꯝꯗꯤ ꯊꯥ ꯈꯨꯗꯤꯡꯒꯤ ꯂꯨꯄꯥ ꯀ꯭ꯔꯣꯔ 50ꯒꯤ ꯃꯊꯛꯇ ꯍꯟꯊꯔꯛꯂꯤ꯫ ꯆꯥꯎꯔꯥꯛꯅ ꯊꯥ ꯑꯃꯗ ꯍꯧꯖꯤꯛ ꯂꯨꯄꯥ ꯀ꯭ꯔꯣꯔ 240ꯔꯣꯝꯗꯒꯤ ꯍꯦꯟꯅ ꯐꯪꯕ ꯉꯝꯗꯦ꯫ ꯑꯣꯏꯔꯛꯂꯤꯕ ꯁꯦꯜ ꯊꯨꯝꯒꯤ ꯐꯤꯕꯝ ꯑꯁꯤꯅ ꯃꯔꯝ ꯑꯣꯏꯔꯒ ꯏꯝꯄ꯭ꯂꯣꯌꯤꯁꯤꯡꯒꯤ ꯊꯥꯒꯤ ꯇꯂꯕ ꯗꯤꯄꯥꯔꯠꯃꯦꯟꯠ ꯗꯤꯄꯥꯔꯠꯃꯦꯟꯠꯁꯤꯡꯒꯤ ꯑꯣꯏꯅ ꯊꯥꯗꯣꯛꯂꯤ꯫ ꯃꯁꯤꯒꯤꯁꯨ ꯃꯊꯛꯇ ꯆꯤꯠꯊ ꯅꯥꯟꯊꯍꯧꯕ ꯏꯝꯄ꯭ꯂꯣꯌꯤꯁꯤꯡꯒꯤ ꯊꯥꯒꯤ ꯇꯂꯕꯁꯨ ꯄꯤꯊꯣꯛꯄꯗ ꯈꯨꯔꯧ ꯊꯥꯡꯂꯦ꯫ ꯆꯨꯔꯆꯥꯟꯄꯨꯔꯗ ꯕ꯭ꯂꯦꯛ ꯐꯪꯒꯁꯀꯤ ꯀꯦꯁ ꯑꯃ ꯊꯦꯡꯅꯔꯦ꯫ ꯀꯣꯚꯤꯗ-19 ꯅꯥꯔꯨꯔꯒ ꯐꯒꯠꯂꯛꯈ꯭ꯔꯕ ꯆꯨꯔꯆꯥꯟꯄꯨꯔ ꯗꯤꯁꯇ꯭ꯔꯤꯛꯀꯤ ꯔꯦꯡꯀꯥꯏ ꯚꯤꯂꯦꯖꯇꯒꯤ ꯃꯁꯥꯒꯤ ꯆꯍꯤ 65ꯔꯣꯝ ꯁꯨꯔꯕ ꯅꯨꯄꯥ ꯑꯃ ꯕ꯭ꯂꯦꯛ ꯐꯪꯒꯁꯅ ꯅꯥꯕ ꯊꯦꯡꯅꯔꯦ ꯍꯥꯏꯅ ꯆꯨꯔꯆꯥꯟꯄꯨꯔꯒꯤ ꯗꯤꯁꯇ꯭ꯔꯤꯛ ꯁꯔꯚꯤꯂꯦꯟꯁ ꯑꯣꯐꯤꯁꯔꯅ ꯊꯥꯗꯣꯔꯛꯄ ꯆꯦꯔꯣꯜ ꯑꯃꯅ ꯈꯪꯍꯜꯂꯛꯂꯦ꯫ ꯆꯦꯔꯣꯜ ꯑꯁꯤꯒꯤ ꯃꯇꯨꯡ ꯏꯟꯅ ꯃꯤꯑꯣꯏ ꯑꯁꯤ ꯍꯧꯈꯤꯕ ꯃꯦ 31ꯗ ꯀꯣꯚꯤꯗ ꯄꯣꯖꯤꯇꯤꯚ ꯑꯣꯏꯈꯤꯕꯅꯤ꯫ ꯃꯁꯤꯒꯤ ꯇꯨꯡꯗ ꯊꯥ ꯑꯁꯤꯒꯤ 12ꯗ ꯃꯁꯥ ꯉꯝꯂꯛꯇꯕꯗꯒꯤ ꯆꯨꯔꯆꯥꯟꯄꯨꯔꯗ ꯂꯩꯕ ꯁꯤꯜꯃꯥꯠ ꯍꯣꯁꯄꯤꯇꯥꯜꯗ ꯂꯥꯌꯦꯡꯅꯅꯕ ꯂꯥꯛꯈꯤ꯫ ꯃꯥꯒꯤ ꯂꯥꯌꯦꯡ ꯑꯗꯨꯗ ꯗꯣꯛꯇꯔꯁꯤꯡꯅ ꯆꯤꯡꯅꯕꯗꯒꯤ ꯇꯤꯁꯨ ꯁꯦꯝꯄꯜ ꯂꯧꯗꯨꯅ ꯏꯝꯐꯥꯜꯒꯤ ꯑꯦꯁꯤꯌꯥꯟ ꯗꯥꯏꯒꯅꯣꯁꯇꯤꯛꯁꯇ ꯇꯦꯁ ꯇꯧꯕꯗ ꯕ꯭ꯂꯦꯛ ꯐꯪꯒꯁꯅ ꯅꯥꯔꯦ ꯍꯥꯏꯕ ꯉꯔꯥꯡ ꯈꯪꯕ ꯉꯝꯈꯤꯕꯅꯤ꯫ ꯗꯤꯁꯇ꯭ꯔꯤꯛ ꯑꯁꯤꯒꯤ CMOꯗꯒꯤ ꯐꯪꯕ ꯄꯥꯎꯒꯤ ꯃꯇꯨꯡ ꯏꯟꯅ ꯕ꯭ꯂꯦꯛ ꯐꯪꯒꯁꯅ ꯅꯥꯕ ꯊꯦꯡꯅꯔꯕ ꯃꯤꯑꯣꯏ ꯑꯁꯤ ꯍꯥꯟꯅꯗꯒꯤ ꯊꯕꯣꯝꯕꯤꯒꯤ ꯑꯅꯥꯕ ꯂꯩꯕ ꯑꯃꯗꯤ ꯗꯥꯏꯕꯦꯇꯤꯁ ꯅꯥꯕ ꯃꯤꯑꯣꯏꯅꯤ꯫ ꯃꯍꯥꯛꯅ ꯀꯣꯚꯤꯗ ꯅꯥꯗꯨꯅ ꯂꯥꯌꯦꯡ ꯆꯠꯊꯔꯤꯉꯩ ꯃꯇꯝꯗꯁꯨ ꯁ꯭ꯇꯦꯔꯣꯏꯗ ꯑꯃꯗꯤ ꯑꯣꯛꯁꯤꯖꯦꯟ ꯁꯄꯣꯔꯠ ꯁꯤꯖꯤꯟꯅꯈꯤ꯫ ꯊꯥꯏꯂꯦꯟꯗ ꯄ꯭ꯔꯥꯏꯝ ꯃꯤꯅꯤꯁꯇꯔ ꯐꯝ ꯊꯥꯗꯣꯛꯀꯗꯕꯅꯤ ꯗꯤꯃꯥꯟ ꯇꯧꯕ ꯄ꯭ꯔꯣꯇꯦꯁꯇꯔꯁꯤꯡꯒ ꯄꯨꯂꯤꯁꯀ ꯈꯨꯠꯊꯣꯛꯅꯈ꯭ꯔꯦ꯫ ꯊꯥꯏꯂꯦꯟꯒꯤ ꯀꯣꯅꯨꯡ ꯕꯦꯡꯀꯣꯛꯇ ꯄ꯭ꯔꯥꯏꯝ ꯃꯤꯅꯤꯁꯇꯔ ꯄ꯭ꯔꯥꯌꯨꯠ ꯆꯥꯟ ꯑꯣꯆꯥ ꯐꯝ ꯊꯥꯗꯣꯛꯅꯕꯒꯤ ꯗꯤꯃꯥꯟ ꯇꯧꯅꯕ ꯗꯦꯃꯣꯟꯁꯇ꯭ꯔꯦꯁꯟꯁꯤꯡꯅ ꯀꯣꯚꯤꯗ-19ꯒꯤ ꯑꯊꯤꯡꯕꯁꯤꯡ ꯊꯨꯒꯥꯏꯔꯛꯈꯤꯕꯒ ꯄꯨꯂꯤꯁ ꯄ꯭ꯔꯣꯇꯦꯁꯇꯔꯁꯤꯡ ꯑꯗꯨꯒꯤ ꯃꯊꯛꯇ ꯔꯕꯔ ꯕꯨꯂꯦꯠꯁꯤꯡ, ꯇꯤꯌꯔ ꯒ꯭ꯌꯥꯁ ꯑꯃꯁꯨꯡ ꯋꯥꯇꯔ ꯀꯦꯅꯟꯁꯤꯡ ꯀꯥꯞꯈ꯭ꯔꯦ꯫ ꯅꯨꯃꯤꯠ ꯈꯨꯗꯤꯡꯒꯤ ꯔꯦꯀꯣꯔꯗ ꯑꯣꯏꯅ ꯀꯣꯚꯤꯗ ꯅꯥꯕ ꯃꯁꯤꯡ ꯍꯦꯟꯒꯠꯂꯛꯈꯤꯕꯒ ꯀꯣꯚꯤꯗ-19 ꯂꯥꯏꯅꯥꯒꯤ ꯈ꯭ꯋꯥꯏꯗꯒꯤ ꯁꯥꯊꯤꯕ ꯋꯦꯕ ꯃꯥꯌꯣꯛꯅꯔꯛꯈꯤꯕꯗꯒꯤ ꯅꯤꯡꯊꯧ ꯄꯥꯟꯕ ꯂꯩꯕꯥꯛ ꯑꯗꯨꯗ ꯉꯁꯤ ꯅꯣꯡꯃꯥꯏꯖꯤꯡ ꯅꯨꯃꯤꯠꯇ ꯄ꯭ꯔꯣꯇꯦꯁ ꯑꯗꯨ ꯆꯠꯊꯔꯛꯈꯤꯕꯅꯤ꯫ ꯅꯥꯕ ꯑꯃꯁꯨꯡ ꯁꯤꯕꯒꯤ ꯃꯁꯤꯡ ꯍꯦꯟꯒꯠꯂꯛꯈꯤꯕ ꯑꯗꯨ ꯒꯚꯔꯟꯃꯦꯟꯠꯅ ꯚꯦꯛꯁꯤꯟꯁꯤꯡ ꯂꯩꯕ ꯇꯞꯄꯗꯒꯤꯅꯤ ꯍꯥꯏꯅ ꯅꯥꯀꯟ ꯀꯌꯥꯗꯒꯤ ꯊꯤꯅ ꯆꯩꯅꯔꯛꯈꯤꯕꯅꯤ꯫ ꯕꯤꯖꯤꯅꯦꯁꯁꯤꯡꯒꯤ ꯃꯊꯛꯇ ꯍꯦꯟꯅ ꯍꯦꯟꯅ ꯁꯥꯊꯤꯕ ꯑꯊꯤꯡꯕꯁꯤꯡ ꯊꯝꯂꯛꯈꯤꯕꯗꯒꯤ ꯂꯩꯕꯥꯛ ꯑꯁꯤꯒꯤ ꯏꯀꯣꯅꯣꯃꯤꯁꯨ ꯃꯔꯥꯏ ꯆꯥꯏꯊꯈ꯭ꯔꯦ꯫ ꯃꯤꯑꯣꯏ ꯃꯉꯥꯗꯒꯤ ꯍꯦꯟꯅ ꯄꯨꯟꯕꯗ ꯑꯊꯤꯡꯕ ꯊꯝꯕꯒꯤ ꯔꯨꯜꯁꯤꯡ ꯑꯗꯨ ꯊꯨꯒꯥꯏꯗꯨꯅ ꯄ꯭ꯔꯣꯇꯦꯁꯇꯔꯁꯤꯡ ꯑꯗꯨꯅ ꯀꯣꯅꯨꯡ ꯑꯗꯨꯒꯤ ꯗꯦꯃꯣꯀ꯭ꯔꯦꯁꯤ ꯃꯣꯅꯨꯃꯦꯟꯠꯀꯤ ꯂꯝꯂꯣꯡ ꯐꯥꯡꯅꯐꯝ ꯃꯅꯥꯛꯇ ꯑꯉꯥꯡꯕ ꯃꯆꯨ ꯇꯩꯕ ꯕꯣꯗꯤ ꯕꯦꯒꯁꯤꯡ ꯄꯥꯏꯈꯠꯈꯤ꯫ "ꯑꯩꯈꯣꯏꯅ ꯌꯨꯝꯗ ꯂꯦꯡꯗꯅ ꯂꯩꯔꯕꯁꯨ ꯑꯩꯈꯣꯏ ꯀꯣꯚꯤꯗꯇꯒꯤ ꯁꯤꯔꯒꯅꯤ, ꯃꯔꯝ ꯑꯗꯨꯗꯒꯤ ꯑꯩꯈꯣꯏꯅ ꯊꯣꯛꯂꯛꯄ ꯇꯥꯈꯤꯕꯅꯤ" ꯍꯥꯏꯅ ꯗꯤꯃꯥꯟ ꯑꯍꯨꯝ ꯇꯥꯜꯂꯤꯕ ꯄ꯭ꯔꯣꯇꯦꯁ ꯑꯣꯔꯒꯅꯥꯏꯖꯔ ꯑꯃꯅ ꯂꯥꯎꯈꯤ꯫ ꯃꯈꯣꯏꯒꯤ ꯗꯤꯃꯥꯟꯁꯤꯡ ꯑꯗꯨꯗꯤ ꯀꯟꯗꯤꯁꯟ ꯑꯃꯠꯇ ꯌꯥꯎꯗꯅ ꯄ꯭ꯔꯥꯌꯨꯠ ꯆꯥꯟ-ꯑꯣ-ꯆꯥꯅ ꯄ꯭ꯔꯥꯏꯝ ꯃꯤꯅꯤꯁꯇꯔ ꯐꯝꯗꯒꯤ ꯁꯣꯏꯗꯅꯃꯛ ꯊꯥꯗꯣꯛꯀꯗꯕꯅꯤ, ꯑꯅꯤꯁꯨꯕꯗ ꯀꯣꯚꯤꯗꯀꯤ ꯍꯤꯔꯝꯗ ꯁꯤꯖꯤꯟꯅꯕ ꯃꯣꯅꯥꯔꯀꯤ ꯑꯃꯁꯨꯡ ꯑꯥꯔꯃꯤꯗ ꯄꯤꯕ ꯕꯖꯦꯠ ꯀꯛꯊꯠꯀꯗꯕꯅꯤ ꯑꯃꯁꯨꯡ ꯑꯍꯨꯝꯁꯨꯕꯅ mRNA vaccine ꯄꯨꯔꯛꯀꯗꯕꯅꯤ ꯍꯥꯏꯕꯁꯤꯅꯤ꯫ 2014 ꯀꯨ ꯑꯃꯒꯤ ꯃꯥꯁꯇꯔꯃꯥꯏꯟ ꯑꯣꯏꯔꯤꯕ ꯄ꯭ꯔꯥꯌꯨꯠꯀꯤ ꯄꯤꯛꯆꯔ ꯌꯥꯎꯕ ꯑꯆꯧꯕ ꯕꯦꯅꯔ ꯑꯃꯁꯨ ꯂꯝꯕꯤ ꯑꯗꯨꯗ ꯊꯦꯠꯈꯤ ꯑꯃꯁꯨꯡ ꯃꯍꯥꯛꯀꯤ ꯃꯃꯥꯏꯗ ꯄ꯭ꯔꯣꯇꯦꯁꯇꯔꯁꯤꯡꯅ ꯅꯨꯡꯅ ꯊꯥꯖꯤꯟꯈꯤ꯫ ꯄꯦꯟꯗꯥꯃꯤꯛ ꯍꯧꯔꯛꯈꯤꯕꯗꯒꯤ ꯊꯥꯏꯂꯦꯟꯗ ꯀꯣꯔꯣꯅꯥ ꯚꯥꯏꯔꯁꯅ ꯅꯥꯕ 4,03,000 ꯁꯨꯈ꯭ꯔꯦ ꯑꯃꯁꯨꯡ ꯑꯅꯥꯕ 3,141 ꯁꯤꯈ꯭ꯔꯦ꯫ ꯉꯁꯤ ꯅꯣꯡꯃꯥꯏꯖꯤꯡ ꯅꯨꯃꯤꯠꯇ ꯅꯣꯡꯃꯒꯤ ꯔꯦꯀꯣꯔꯗ ꯑꯣꯏꯅ 11,000 ꯍꯦꯟꯅ ꯅꯥꯈꯤ꯫ ꯉꯔꯥꯡ ꯊꯥꯡꯖ ꯅꯨꯃꯤꯠꯇꯅ ꯃꯤꯑꯣꯏ 141 ꯁꯤꯗꯨꯅ ꯁꯤꯕꯒꯤ ꯃꯁꯤꯡꯅ ꯈ꯭ꯋꯥꯏꯗꯒꯤ ꯋꯥꯡꯕ ꯑꯣꯏꯈꯤ꯫ ꯅꯞꯁꯥꯒꯤ ꯆꯦꯡ ꯌꯦꯟꯊꯣꯛꯄꯒ ꯂꯣꯏꯅꯅ ꯚꯦꯛꯁꯤꯅꯦꯁꯟ ꯄ꯭ꯔꯣꯒ꯭ꯔꯥꯝ ꯄꯥꯡꯊꯣꯛꯀꯅꯤ꯫ ꯀꯣꯚꯤꯗ ꯚꯦꯛꯁꯤꯟ ꯀꯥꯞꯇ꯭ꯔꯤꯕ ꯑꯃꯗꯤ ꯄꯣꯖꯤꯇꯤꯚ ꯑꯣꯏꯕꯗꯒꯤ ꯚꯦꯛꯁꯤꯟ ꯀꯥꯞꯄꯒꯤ ꯈꯨꯗꯣꯡꯆꯥꯕ ꯐꯪꯗ꯭ꯔꯤꯕꯁꯤꯡꯒꯤ ꯑꯣꯏꯕ ꯇꯣꯉꯥꯟꯕ ꯃꯐꯝ ꯑꯍꯨꯝꯗ ꯅꯞꯁꯥꯒꯤ ꯆꯦꯡ ꯌꯦꯟꯊꯣꯛꯄꯒ ꯂꯣꯏꯅꯅ ꯚꯦꯛꯁꯤꯅꯦꯁꯟ ꯄ꯭ꯔꯣꯒ꯭ꯔꯥꯝ ꯄꯥꯡꯊꯣꯛꯂꯒꯅꯤ ꯍꯥꯏꯅ ꯈꯨꯔꯥꯏ AACꯒꯤ MLA L ꯁꯨꯁꯤꯟꯗ꯭ꯔꯣꯅ ꯐꯣꯡꯗꯣꯛꯈ꯭ꯔꯦ꯫ ꯍꯤꯔꯝ ꯑꯁꯤꯒ ꯃꯔꯤ ꯂꯩꯅꯅ ꯄ꯭ꯔꯦꯁꯇ ꯊꯥꯗꯣꯔꯛꯄ ꯚꯤꯗꯤꯑꯣ ꯔꯤꯂꯤꯁ ꯑꯃꯗ ꯃꯊꯛꯀꯤ ꯋꯥꯐꯝ ꯑꯁꯤ MLA ꯁꯨꯁꯤꯟꯗ꯭ꯔꯣꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯊꯥ ꯑꯁꯤꯒꯤ 19 ꯑꯃꯗꯤ 20ꯗ ꯈꯨꯔꯥꯏ AACꯒꯤ ꯃꯅꯨꯡ ꯆꯟꯕ ꯄꯣꯂꯤꯡ ꯁ꯭ꯇꯦꯁꯟ 1ꯗꯒꯤ 6 ꯐꯥꯎꯕ, ꯍꯥꯏꯕꯗꯤ ꯈꯥꯕꯩꯁꯣꯏ ꯑꯃꯗꯤ ꯈꯨꯃꯤꯗꯣꯛ ꯈꯨꯜ ꯑꯅꯤ ꯑꯁꯤꯒꯤ ꯅꯞꯁꯥꯒꯤ ꯆꯦꯡ ꯑꯁꯤ ꯈꯥꯕꯩꯁꯣꯏ ꯀꯝꯃꯨꯅꯤꯇꯤ ꯍꯣꯜ, ꯈꯨꯃꯤꯗꯣꯛ ꯕꯖꯥꯔ ꯑꯃꯁꯨꯡ ꯑꯔꯥꯕꯇꯤ ꯁ꯭ꯀꯨꯜꯗ ꯌꯦꯟꯊꯣꯛꯀꯅꯤ꯫ AC ꯑꯁꯤꯒꯤ ꯆꯦꯡꯒꯤ ꯑꯦꯖꯦꯟꯁꯤꯅ ꯚꯦꯛꯁꯤꯟ ꯀꯥꯞꯇꯕꯁꯤꯡꯗ ꯆꯦꯡ ꯌꯦꯟꯕ ꯉꯝꯂꯔꯣꯏ ꯍꯥꯏꯕ ꯂꯩꯈꯤꯕꯗꯒꯤ ꯈꯣꯡꯖꯪ ꯑꯁꯤ ꯄꯥꯏꯈꯠꯄꯅꯤ꯫ ꯌꯦꯟꯒꯗꯧꯔꯤꯕ ꯆꯦꯡ ꯑꯁꯤ ꯚꯦꯛꯁꯤꯟ ꯀꯥꯞꯍꯧꯗ꯭ꯔꯤꯕ ꯑꯃꯗꯤ ꯀꯣꯚꯤꯗ ꯅꯥꯕꯗꯒꯤ ꯚꯦꯛꯁꯤꯟ ꯀꯥꯞꯄꯒꯤ ꯈꯨꯗꯣꯡꯆꯥꯕ ꯂꯩꯇ꯭ꯔꯤꯕꯁꯤꯡꯒꯤ ꯑꯣꯏꯅ ꯌꯦꯟꯒꯗꯕꯅꯤ꯫ ꯆꯦꯡ ꯌꯦꯟꯐꯝꯗ ꯚꯦꯛꯁꯤꯟ ꯀꯥꯞꯄꯒꯤ ꯈꯨꯗꯣꯡꯆꯥꯕꯁꯨ ꯂꯩꯒꯅꯤ꯫ ꯃꯁꯤꯗ ꯚꯦꯛꯁꯤꯟ ꯀꯥꯞꯇ꯭ꯔꯤꯕꯁꯤꯡꯅ ꯚꯦꯛꯁꯤꯟ ꯀꯥꯞꯊꯣꯛꯄꯤꯌꯨ ꯍꯥꯏꯅ MLA ꯁꯨꯁꯤꯟꯗ꯭ꯔꯣꯅ ꯑꯄꯤꯜ ꯇꯧꯈꯤ꯫ ꯂꯣꯏꯅꯅ ꯏꯗꯨꯜ ꯖꯨꯍꯥꯅ ꯂꯥꯛꯄꯗ ꯃꯤꯌꯥꯝꯗ ꯌꯥꯏꯐ ꯄꯥꯎꯖꯦꯜ ꯄꯤꯔꯗꯨꯅ ꯃꯤꯌꯥꯝꯅꯁꯨ ꯀꯣꯚꯤꯗ-19 ꯂꯥꯏꯆꯠ ꯑꯁꯤꯗꯒꯤ ꯃꯤꯌꯥꯝꯒꯤ ꯄꯨꯟꯁꯤꯕꯨ ꯇꯥꯏꯕꯪ ꯁꯦꯝꯕ ꯃꯄꯨꯅ ꯀꯟꯕꯤꯗꯨꯅ ꯂꯥꯏꯆꯠ ꯑꯁꯤꯕꯨ ꯃꯥꯏꯊꯤꯕ ꯄꯤꯃꯤꯟꯅꯕ ꯉꯝꯅꯅꯕ ꯗꯨꯋꯥ ꯇꯧꯕꯤꯌꯨ ꯍꯥꯏꯈꯤ꯫ ꯆꯌꯦꯠꯅꯕ ꯊꯣꯛꯍꯟꯕꯤꯒꯅꯨ꯫ ꯂꯥꯏꯅꯤꯡꯊꯧ ꯕꯤꯁꯥꯇꯧ ꯑꯃꯗꯤ ꯃꯥꯏꯒꯤ ꯂꯥꯏꯔꯦꯝꯕꯤ ꯁꯔꯁꯋꯇꯤ ꯄꯨꯖꯥꯒꯤ ꯃꯇꯝ ꯆꯌꯦꯠꯅꯕ ꯊꯣꯛꯍꯟꯕꯤꯒꯅꯨ ꯍꯥꯏꯅ ꯀꯪꯂꯩꯄꯥꯛ ꯀꯦꯂꯦꯟꯗꯔ ꯕꯣꯔꯗ, KCBꯅ ꯑꯄꯤꯜ ꯇꯧꯔꯛꯂꯦ꯫ ꯍꯤꯔꯝ ꯑꯁꯤꯒꯤ ꯃꯇꯥꯡꯗ ꯕꯣꯔꯗꯀꯤ ꯁꯦꯀ꯭ꯔꯦꯇꯔꯤ ꯁꯣꯔꯥꯏꯁꯝ ꯁꯟꯖꯤꯠꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯂꯥꯏꯅꯤꯡꯊꯧ ꯄꯤꯁꯥꯊꯧ ꯑꯃꯗꯤ ꯕꯤꯁ꯭ꯋꯀꯔꯃ ꯄꯨꯖꯥ ꯑꯅꯤ ꯑꯁꯤ ꯂꯥꯛꯂꯤꯕ ꯁꯦꯞꯇꯦꯝꯕꯔ 17ꯇ ꯁꯥꯏꯟꯇꯤꯐꯤꯛ ꯈꯨꯍꯣꯠꯇꯣ ꯄꯤꯔꯤ꯫ ꯂꯣꯏꯅꯅ ꯃꯍꯩꯒꯤ ꯂꯥꯏꯔꯦꯝꯕꯤ ꯍꯨꯝꯐꯨ ꯂꯩꯃ ꯅꯔꯦꯡ ꯁꯨꯕꯤ ꯑꯃꯗꯤ ꯍꯤꯟꯗꯨꯒꯤ ꯁꯔꯁꯋꯇꯤ ꯊꯧꯔꯝ ꯑꯁꯤꯁꯨ ꯁꯥꯏꯟꯇꯤꯐꯤꯛ ꯈꯨꯍꯣꯠꯀꯤ ꯃꯇꯨꯡ ꯏꯟꯅ ꯐꯦꯕ꯭ꯔꯨꯋꯥꯔꯤ 5ꯗ ꯇꯥꯏ꯫ ꯑꯔꯤꯕ ꯈꯨꯍꯣꯠ ꯁꯥꯏꯟꯇꯤꯐꯤꯛ ꯄꯤꯗꯕꯒꯤ ꯃꯇꯨꯡ ꯏꯟꯅꯗꯤ ꯐꯦꯕ꯭ꯔꯨꯋꯥꯔꯤ 4ꯗ ꯇꯥꯏ꯫ ꯃꯁꯤ ꯁꯥꯏꯟꯇꯤꯐꯤꯛ ꯃꯦꯊꯗꯇ ꯇꯥꯔꯤꯕ ꯐꯦꯕ꯭ꯔꯨꯋꯥꯔꯤ 5 ꯑꯁꯤ ꯑꯆꯨꯝꯕ ꯑꯣꯏꯒꯅꯤ꯫ ꯆꯍꯤ 11ꯒꯤ ꯃꯃꯥꯡꯗꯒꯤ ꯂꯤꯆꯥꯡ ꯆꯤꯠꯅ ꯀꯪꯂꯩꯄꯥꯛꯀꯤ ꯃꯤꯌꯥꯝꯗ ꯁꯥꯏꯟꯇꯤꯐꯤꯛ ꯑꯣꯏꯕ ꯀꯦꯂꯦꯟꯗꯔꯒꯤ ꯃꯆꯥꯛ ꯂꯦꯞꯇꯅ ꯄꯤꯗꯨꯅ ꯂꯥꯛꯂꯤ꯫ ꯃꯁꯤꯒꯤ ꯃꯇꯥꯡꯗ ꯃꯤꯌꯥꯝꯅ ꯆꯃꯝꯅꯗꯅꯕ ꯂꯩꯉꯥꯛꯀꯤ ꯃꯔꯤ ꯂꯩꯅꯕꯅ ꯃꯤꯠꯌꯦꯡ ꯆꯪꯕꯤꯌꯨ꯫ ꯄꯥꯀꯤꯁꯇꯥꯟꯗ ꯑꯐꯒꯥꯟ ꯑꯦꯝꯕꯦꯁꯦꯗꯔꯒꯤ ꯃꯆꯥꯅꯨꯄꯤ ꯐꯥꯔꯨꯔꯦ꯫ ꯑꯐꯒꯥꯅꯤꯁꯇꯥꯟꯒꯤ ꯄꯥꯀꯤꯁꯇꯥꯟꯗ ꯑꯦꯝꯕꯦꯁꯦꯗꯔ ꯑꯣꯏꯕ ꯑꯗꯨꯒꯤ ꯃꯆꯥꯅꯨꯄꯤ ꯑꯗꯨ ꯁꯛꯈꯪꯗꯕ ꯐꯠꯇꯕ ꯃꯤꯑꯣꯏ ꯈꯔꯅ ꯃꯇꯝ ꯈꯔ ꯐꯥꯔꯨꯔꯦ ꯑꯃꯁꯨꯡ ꯇꯝꯊꯤꯅ ꯑꯣꯠ ꯅꯩꯔꯛꯈ꯭ꯔꯦ ꯍꯥꯏꯅ ꯑꯐꯒꯥꯟ ꯒꯚꯔꯟꯃꯦꯟꯠꯅ ꯉꯔꯥꯡ ꯐꯣꯡꯗꯣꯛꯈ꯭ꯔꯦ꯫ ꯑꯦꯝꯕꯦꯁꯦꯗꯔ ꯑꯗꯨꯒꯤ ꯃꯆꯥꯅꯨꯄꯤ ꯁꯤꯜꯁꯤꯂꯥ ꯑꯂꯤꯈꯤꯜꯅ ꯌꯨꯝꯗ ꯍꯜꯂꯛꯄꯒꯤ ꯂꯝꯕꯤꯗ ꯃꯍꯥꯛꯄꯨ ꯄꯨꯡ ꯀꯌꯥꯃꯔꯨꯝ ꯐꯥꯗꯨꯅ ꯊꯝꯈꯤ ꯑꯃꯁꯨꯡ ꯁꯥꯊꯤꯅ ꯑꯣꯠ ꯅꯩꯈꯤ ꯍꯥꯏꯅ ꯑꯐꯒꯥꯟ ꯐꯣꯔꯦꯟ ꯃꯤꯅꯤꯁꯇ꯭ꯔꯤꯅ ꯄꯥꯀꯤꯁꯇꯥꯟꯒꯤ ꯀꯣꯅꯨꯡ ꯏꯁꯂꯥꯃꯥꯕꯥꯗꯇ ꯏꯔꯥꯏ ꯅꯨꯃꯤꯠꯇꯒꯤ ꯐꯥꯈꯤꯕ ꯊꯧꯗꯣꯛ ꯑꯗꯨꯒꯤ ꯍꯦꯟꯅ ꯃꯔꯤꯛ ꯆꯨꯝꯕ ꯋꯥꯔꯣꯜꯁꯤꯡ ꯄꯤꯗꯨꯅ ꯁ꯭ꯇꯦꯠꯃꯦꯟꯠ ꯑꯃꯗ ꯍꯥꯏꯈꯤ꯫ ꯃꯤ ꯐꯥꯕꯁꯤꯡ ꯑꯗꯨꯒꯤ ꯃꯈꯨꯠꯇꯒꯤ ꯊꯥꯗꯣꯛꯂꯕ ꯃꯇꯨꯡꯗ ꯁꯤꯜꯁꯤꯂꯥ ꯑꯂꯤꯈꯤꯜꯕꯨ ꯍꯣꯁꯄꯤꯇꯥꯜꯗ ꯃꯦꯗꯤꯀꯦꯜ ꯀꯤꯌꯔꯗ ꯊꯝꯈꯤ ꯍꯥꯏꯅ ꯁ꯭ꯇꯦꯠꯃꯦꯟꯠ ꯑꯗꯨꯅ ꯃꯈꯥ ꯇꯥꯈꯤ꯫ ꯀꯥꯕꯨꯜꯗ ꯂꯩꯕ ꯄꯥꯀꯤꯁꯇꯥꯟꯒꯤ ꯑꯦꯝꯕꯦꯁꯦꯗꯔ ꯑꯗꯨ ꯑꯣꯐꯤꯁꯤꯌꯦꯜ ꯑꯣꯏꯕ ꯋꯥꯀꯠ ꯑꯃ ꯊꯥꯡꯒꯠꯅꯕ ꯀꯧꯈꯠꯈ꯭ꯔꯦ ꯍꯥꯏꯅ ꯃꯤꯅꯤꯁꯇ꯭ꯔꯤ ꯑꯗꯨꯅ ꯍꯥꯏꯈꯤ꯫ ꯑꯂꯤꯈꯤꯜꯅ ꯑꯋꯥꯏꯕ ꯒꯥꯔꯤ ꯑꯃꯗ ꯇꯣꯡꯗꯨꯅ ꯂꯥꯛꯄꯗ ꯃꯉꯣꯟꯗ ꯑꯦꯇꯦꯛ ꯇꯧꯔꯛꯈ꯭ꯔꯦ ꯍꯥꯏꯅ ꯑꯐꯒꯥꯟ ꯑꯦꯝꯕꯦꯁꯤꯅ ꯄꯥꯎ ꯄꯤꯔꯛꯈ꯭ꯔꯦ ꯍꯥꯏꯅ ꯄꯥꯀꯤꯁꯇꯥꯟꯒꯤ ꯐꯣꯔꯦꯟ ꯃꯤꯅꯤꯁꯇ꯭ꯔꯤꯅ ꯁ꯭ꯇꯦꯠꯃꯦꯟꯠ ꯑꯃꯗ ꯍꯥꯏꯈꯤ꯫ ꯄꯨꯂꯤꯁꯅ ꯅꯨꯡꯉꯥꯏꯇꯕ ꯊꯧꯗꯣꯛ ꯑꯗꯨ ꯊꯤꯒꯠꯂꯤ ꯑꯃꯁꯨꯡ ꯑꯦꯝꯕꯦꯁꯦꯗꯔ ꯑꯃꯁꯨꯡ ꯃꯍꯥꯛꯀꯤ ꯏꯃꯨꯡ ꯃꯅꯨꯡꯒꯤꯗꯃꯛ ꯍꯥꯟꯅꯗꯒꯤ ꯁꯦꯀ꯭ꯌꯨꯔꯤꯇꯤ ꯀꯟꯈꯠꯍꯟꯈ꯭ꯔꯦ꯫ ꯄꯥꯀꯤꯁꯇꯥꯟꯒꯤ ꯄ꯭ꯔꯥꯏꯝ ꯃꯤꯅꯤꯁꯇꯔ ꯏꯝꯔꯥꯟ ꯈꯥꯟꯅ ꯋꯥꯊꯣꯛ ꯑꯗꯨ ꯈ꯭ꯋꯥꯏꯗꯒꯤ ꯃꯔꯨ ꯑꯣꯏꯅ ꯂꯧꯕ ꯄꯥꯝꯃꯤ ꯑꯃꯁꯨꯡ ꯆꯦꯟꯅꯕ ꯐꯠꯇꯕ ꯃꯤꯑꯣꯏꯁꯤꯡ ꯑꯗꯨ ꯄꯨꯡ 48ꯒꯤ ꯃꯅꯨꯡꯗ ꯐꯥꯕ ꯄꯥꯝꯃꯤ ꯍꯥꯏꯅ ꯄ꯭ꯔꯥꯏꯝ ꯃꯤꯅꯤꯁꯇꯔꯒꯤ ꯋꯥꯔꯣꯜ ꯄꯜꯂꯗꯨꯅ ꯏꯟꯇꯤꯔꯤꯌꯔ ꯃꯤꯅꯤꯁꯇꯔ ꯁꯦꯈ ꯔꯥꯁꯤꯗ ꯑꯍꯃꯗꯅ ꯍꯥꯏꯈꯤ꯫ ꯀꯣꯜꯀꯇꯥꯗ ꯂꯨꯄꯥ ꯀ꯭ꯔꯣꯔ 26ꯀꯤ ꯍꯦꯔꯣꯏꯟꯒ ꯀꯣꯟꯅꯅ ꯃꯤꯑꯣꯏ ꯑꯃ ꯐꯥꯔꯦ꯫ ꯀꯣꯜꯀꯇꯥ ꯄꯨꯂꯤꯁꯀꯤ ꯁ꯭ꯄꯦꯁꯦꯜ ꯇꯥꯁ꯭ꯛ ꯐꯣꯔꯁ, STFꯅ ꯁꯤꯇꯤ ꯑꯁꯤꯗ ꯗ꯭ꯔꯒ ꯂꯂꯣꯟꯕ ꯑꯃ ꯑꯃꯁꯨꯡ ꯃꯉꯣꯟꯗꯒꯤ ꯂꯨꯄꯥ ꯀ꯭ꯔꯣꯔ 26ꯀꯤ ꯑꯣꯏꯒꯗꯕ ꯍꯦꯔꯣꯏꯟ ꯐꯥꯔꯦ ꯍꯥꯏꯅ ꯁꯦꯅꯤꯌꯔ ꯑꯣꯐꯤꯁꯥꯔ ꯑꯃꯅ ꯉꯁꯤ ꯅꯣꯡꯃꯥꯏꯖꯤꯡ ꯅꯨꯃꯤꯠꯇ ꯐꯣꯡꯗꯣꯔꯛꯈ꯭ꯔꯦ꯫ ꯊꯥꯖꯅꯤꯡꯉꯥꯏ ꯑꯣꯏꯕ ꯄꯥꯎ ꯑꯃꯗ ꯌꯨꯝꯐꯝ ꯑꯣꯏꯔꯒ STFꯀꯤ ꯄꯥꯔꯁꯣꯅꯦꯜꯅ ꯗꯨꯔꯒꯥꯄꯨꯔꯗ ꯂꯩꯕ ꯐꯥꯕ ꯄꯥꯝꯂꯤꯕ ꯗ꯭ꯔꯒ ꯂꯂꯣꯟꯕ ꯑꯗꯨꯅ ꯉꯔꯥꯡ ꯊꯥꯡꯖꯒꯤ ꯑꯍꯤꯡ ꯅꯣꯡꯌꯥꯏꯗ ꯄ꯭ꯔꯒꯇꯤ ꯃꯩꯗꯥꯟ ꯄꯨꯂꯤꯁ ꯁ꯭ꯇꯦꯁꯟꯒꯤ ꯃꯈꯥꯗ ꯂꯩꯕ ꯀꯦꯞꯇꯦꯟ ꯚꯦꯔꯤ ꯃꯅꯥꯛꯀꯤ EM ꯕꯥꯏꯄꯥꯁꯇ ꯃꯣꯇꯣꯔ ꯁꯥꯏꯀꯜ ꯑꯃꯅ ꯆꯠꯂꯤꯉꯩꯗ ꯐꯥꯈꯤꯕꯅꯤ ꯍꯥꯏꯅ ꯃꯍꯥꯛꯅ ꯍꯥꯏꯈꯤ꯫ ꯑꯩꯈꯣꯏꯅ ꯃꯉꯣꯟꯗꯒꯤ ꯏꯟꯇꯔꯅꯦꯁꯅꯦꯜ ꯒ꯭ꯔꯦ ꯃꯥꯔꯀꯦꯠꯇ ꯂꯨꯄꯥ ꯀ꯭ꯔꯣꯔ 25.88 ꯂꯣꯝꯒꯤ ꯑꯣꯏꯒꯗꯕ KG 5.177 ꯔꯣꯝ ꯂꯨꯝꯕ ꯍꯦꯔꯣꯏꯟ ꯐꯥꯈꯤ ꯍꯥꯏꯅ ꯄꯨꯂꯤꯁ ꯑꯣꯐꯤꯁꯥꯔ ꯑꯗꯨꯅ ꯍꯥꯏꯈꯤ꯫ ꯅꯥꯀꯜ ꯑꯃꯔꯣꯝꯗ ꯅꯨꯄꯤ ꯑꯃ ꯄꯤꯁꯇꯣꯜ ꯃꯔꯨ 15ꯒ ꯀꯣꯟꯅꯅ ꯐꯥꯔꯦ꯫ ꯃꯙ꯭ꯌ ꯄ꯭ꯔꯗꯦꯁꯀꯤ ꯚꯤꯟꯗ ꯁꯤꯇꯤꯗ ꯄꯨꯂꯤꯁꯅ ꯑꯦꯛꯁꯇꯣꯔꯁꯟ ꯑꯃꯁꯨꯡ ꯃꯤꯌꯥꯝꯗ ꯕ꯭ꯂꯦꯛꯃꯦꯜ ꯇꯧꯕꯒꯤ ꯃꯔꯥꯜꯁꯤꯡꯗ ꯃꯁꯥꯒꯤ ꯆꯍꯤ 40 ꯁꯨꯔꯕꯤ ꯅꯨꯄꯤ ꯑꯃ ꯐꯥꯈ꯭ꯔꯦ ꯑꯃꯁꯨꯡ ꯃꯉꯣꯟꯗꯒꯤ ꯀꯟꯇ꯭ꯔꯤ ꯃꯦꯗ ꯄꯤꯁꯇꯣꯜ ꯑꯃ ꯑꯃꯁꯨꯡ ꯃꯔꯨ 15ꯁꯨ ꯐꯪꯂꯦ ꯍꯥꯏꯅ ꯑꯣꯐꯤꯁꯤꯌꯦꯜ ꯑꯃꯅ ꯉꯁꯤ ꯐꯣꯡꯗꯣꯛꯈ꯭ꯔꯦ꯫ ꯑꯄꯤꯛꯄ ꯃꯦꯗꯤꯌꯥ ꯑꯣꯔꯒꯅꯥꯏꯖꯦꯁꯟ ꯈꯔꯗ ꯊꯕꯛ ꯇꯧꯕꯤ ꯀꯨꯁꯨꯝ ꯚꯥꯗꯣꯔꯤꯌꯥꯅ ꯃꯤꯌꯥꯝꯗ ꯕ꯭ꯂꯦꯛꯃꯦꯜ ꯇꯧꯈꯤ ꯑꯃꯁꯨꯡ ꯅꯝꯗꯨꯅ ꯁꯦꯜ ꯂꯧꯅꯕ ꯍꯣꯠꯅꯈꯤ ꯍꯥꯏꯕꯒꯤ ꯋꯥꯀꯠꯁꯤꯡ ꯄꯨꯂꯤꯁꯅ ꯐꯪꯈꯤ ꯍꯥꯏꯅ ꯁꯨꯄꯔꯤꯟꯇꯦꯟꯗꯦꯟꯠ ꯑꯣꯐ ꯄꯨꯂꯤꯁ ꯃꯅꯣꯖ ꯀꯨꯃꯥꯔ ꯁꯤꯡꯅ PTIꯗ ꯍꯥꯏꯈꯤ꯫ ꯋꯥꯀꯠꯁꯤꯡ ꯑꯗꯨꯗ ꯌꯨꯝꯐꯝ ꯑꯣꯏꯔꯒ ꯄꯨꯂꯤꯁꯅ ꯉꯔꯥꯡ ꯊꯥꯡꯖꯒꯤ ꯅꯨꯃꯤꯗꯥꯡꯗ ꯃꯐꯝ ꯑꯁꯤꯒꯤ ꯖꯗꯨꯅꯥꯊ ꯅꯒꯔꯗ ꯂꯩꯕ ꯃꯍꯥꯛꯀꯤ ꯌꯨꯝꯗ ꯔꯦꯗ ꯇꯧꯈꯤꯕꯅꯤ꯫ ꯄꯨꯂꯤꯁꯅ ꯃꯤꯑꯣꯏ ꯑꯗꯨꯅ ꯊꯕꯛ ꯇꯧꯏ ꯍꯥꯏꯕ ꯑꯄꯤꯛꯄ ꯄꯥꯎꯆꯦ ꯈꯔꯒꯤ ꯑꯥꯏꯗꯦꯟꯇꯤꯇꯤ ꯀꯥꯔꯗꯁꯤꯡ ꯑꯃꯁꯨꯡ ꯒꯚꯔꯟꯃꯦꯟꯠ ꯗꯤꯄꯥꯔꯠꯃꯦꯟꯠ ꯀꯌꯥꯃꯔꯨꯝꯒꯤ ꯁꯤꯜꯁꯤꯡꯁꯨ ꯐꯪꯈꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫